ꯍꯣꯁꯄꯤꯇꯥꯜꯗꯅꯤ꯫ ꯃꯌꯥꯒꯤ ꯑꯅꯥꯕꯁꯨ ꯐꯒꯠꯂꯕꯗꯨꯅ ꯃꯔꯝ ꯑꯣꯏꯔꯒ ꯉꯁꯤꯁꯤ ꯗꯤꯁꯆꯥꯔꯖ ꯇꯧꯕ ꯅꯨꯃꯤꯠ ꯇꯥꯕꯅ ꯃꯌꯨꯝꯂꯣꯝꯗ ꯍꯟꯅꯕ ꯁꯦꯝ ꯁꯥꯔꯒ ꯂꯩ꯫ ꯃꯔꯛꯇꯨꯗ ꯆꯤꯡꯂꯦꯝꯕꯁꯨ ꯃꯥꯒꯤ ꯑꯆꯤꯟꯕꯗꯒꯤ ꯉꯥꯏꯍꯥꯛ ꯀꯥꯎꯊꯣꯛꯂꯒ ꯃꯌꯥꯒꯤ ꯅꯥꯛꯇ ꯂꯥꯛꯏ꯫ ꯄꯣꯠ ꯆꯩ ꯑꯅꯝꯕꯗꯤ ꯃꯌꯥꯒꯤ ꯃꯃꯥ ꯄꯥꯟꯊꯣꯏꯅ ꯂꯣꯏꯅ ꯂꯣꯏꯁꯤꯟꯗꯨꯅ ꯂꯩꯔꯝꯂꯦ꯫ ꯕꯦꯇꯤ ꯇꯨꯃꯤꯟ ꯃꯈꯣꯡ ꯌꯥꯟꯊꯗꯨꯅ ꯐꯝꯂꯤꯕꯤ ꯃꯌꯥꯕꯨ ꯌꯦꯡꯅ ꯌꯦꯡꯅ ꯉꯥꯏꯍꯥꯛ ꯊꯣꯡꯖꯤꯜꯗꯨꯗ ꯂꯦꯞꯄꯤ꯫ ꯈꯣꯡꯀꯥꯞ ꯑꯃ ꯀꯥꯟꯁꯤꯜꯂꯒ ꯇꯞꯅ ꯀꯧꯔꯤ, "ꯃꯌꯥ!" ꯃꯌꯥ ꯃꯃꯥꯏꯗꯨ ꯆꯤꯡꯂꯦꯝꯕꯔꯣꯝꯗ ꯑꯣꯟꯁꯤꯜꯂꯛꯂꯦ꯫ ꯐꯝꯂꯝꯕꯗꯒꯤ ꯂꯦꯞꯇꯨꯅ ꯍꯔꯥꯎ ꯍꯔꯥꯎ ꯃꯣꯃꯣꯟ ꯅꯣꯛꯅ ꯀꯧꯁꯤꯜꯂꯛꯏ, "ꯗꯥ ꯆꯤꯡꯂꯦꯝꯕ, ꯑꯩꯈꯣꯏ ꯆꯠꯂꯅꯤ꯫" ꯆꯤꯡꯂꯦꯝꯕꯁꯨ ꯅꯣꯛꯐꯦꯠ ꯇꯧꯔꯒ, "ꯌꯨꯝꯐꯥꯎ ꯊꯤꯜꯂꯨꯒꯦ ꯑꯩ꯫" "ꯌꯥꯔꯅꯤꯗ, ꯑꯣꯇꯣ ꯑꯃ ꯔꯤꯖꯥꯕ ꯇꯧꯔꯒ ꯑꯗꯨꯝ ꯆꯠꯈ꯭ꯔꯒꯦ꯫" ꯄꯥꯟꯊꯣꯏ ꯌꯥꯎꯁꯤꯜꯂꯛꯏ, "ꯏꯕꯨꯡꯉꯣ, ꯅꯪꯁꯨ ꯅꯊꯧ ꯆꯤꯜꯂꯤ꯫ ꯏꯃꯥꯈꯣꯏ ꯑꯗꯨꯝ ꯆꯠꯆꯈꯤꯒꯦꯗ꯫" "ꯏꯃꯥ, ꯉꯁꯤꯗꯤ ꯅꯆꯥ ꯊꯤꯟꯖꯔꯒꯦ꯫" ꯄꯥꯟꯊꯣꯏꯁꯨ ꯃꯆꯥꯅꯨꯄꯤ ꯑꯣꯏꯔꯤꯕꯤ ꯃꯌꯥꯗ ꯌꯦꯡꯂꯛꯏ꯫ ꯃꯌꯥꯁꯨ ꯈꯨꯝꯐꯝ ꯈꯪꯗ꯭ꯔꯦ꯫ "ꯄꯣꯠ ꯆꯩꯁꯤꯡꯁꯦ ꯅꯆꯥ ꯊꯥꯡꯗꯣꯛꯄ ꯍꯧꯖꯔꯒꯦ꯫" ꯆꯤꯡꯂꯦꯝꯕꯁꯨ ꯃꯥꯒꯤ ꯊꯣꯛꯄ ꯄꯣꯠ ꯆꯩꯁꯤꯡꯗꯨ ꯍꯣꯟꯗꯣꯛꯂꯒ ꯍꯧꯈ꯭ꯔꯕꯅꯤ꯫ ꯊꯣꯏꯅ ꯌꯥꯝꯃꯨꯕꯒꯤ ꯋꯥꯐꯝꯁꯨ ꯅꯠꯇꯦ, ꯃꯃꯥ ꯃꯆꯥꯗꯣ ꯋꯥꯏ ꯁꯪꯖꯅꯕ ꯇꯧꯖꯕꯅꯤ꯫ ꯑꯁꯨꯝꯅ ꯄꯥꯟꯊꯣꯏ ꯑꯃꯗꯤ ꯃꯌꯥꯕꯨ ꯆꯤꯡꯂꯦꯝꯕꯅ ꯃꯌꯨꯝ ꯇꯝꯅ ꯊꯤꯟꯕꯤꯔꯛꯂꯤ꯫ ꯆꯤꯡꯂꯦꯝꯕ ꯃꯌꯥꯒ ꯋꯥꯔꯤ ꯊꯣꯏꯅ ꯁꯥꯟꯅꯗ꯭ꯔꯁꯨ ꯄꯥꯟꯊꯣꯏꯒꯗꯤ ꯑꯃꯨꯛ ꯑꯃꯨꯛ ꯁꯥꯟꯅꯩ꯫ ꯑꯁꯨꯝꯅ ꯑꯁꯨꯝ ꯂꯥꯛꯄꯗꯨꯅ ꯉꯥꯏꯍꯥꯛꯀꯤ ꯇꯨꯡꯗ ꯃꯈꯣꯏꯁꯨ ꯃꯌꯨꯝ ꯌꯧꯔꯦ꯫ ꯄꯣꯠ ꯆꯩꯁꯤꯡꯗꯨ ꯆꯤꯡꯂꯦꯝꯕꯅ ꯍꯥꯟꯅ ꯄꯨꯁꯤꯜꯂꯒ ꯊꯝꯕꯤꯔꯨꯔꯦ꯫ ꯃꯌꯥꯗꯤ ꯂꯦꯞꯍꯧꯔꯤ꯫ ꯑꯗꯨꯕꯨ ꯄꯥꯟꯊꯣꯏꯗꯤ ꯃꯩ ꯑꯣꯛꯅꯕ ꯍꯥꯏꯅ ꯏꯃꯨꯡꯂꯣꯝꯗ ꯆꯪꯈ꯭ꯔꯦ꯫ ꯍꯧꯖꯤꯛ ꯃꯄꯥꯜꯗ ꯂꯩꯍꯧꯔꯤꯕ ꯍꯥꯏꯕꯕꯨ ꯆꯤꯡꯂꯦꯝꯕ ꯑꯃꯗꯤ ꯃꯌꯥ ꯃꯈꯣꯏ ꯑꯅꯤꯈꯛ ꯉꯥꯏꯍꯧꯔꯦ꯫ ꯆꯤꯡꯂꯦꯝꯕ ꯃꯥꯒꯤ ꯍꯦꯛ ꯅꯥꯀꯜ ꯋꯥꯏꯔꯞ ꯂꯩꯕꯤ ꯃꯌꯥꯗ ꯌꯦꯡꯂꯒ ꯇꯞ ꯇꯞꯅ ꯍꯥꯏꯔꯛꯏ, "ꯍꯣꯔꯦꯟ ꯐꯣꯟ ꯇꯧꯔꯛꯀꯦ꯫ ꯇꯣꯏꯅ ꯇꯧꯔꯛꯀꯦ꯫ ꯄꯥꯏꯔꯛꯀꯗ꯭ꯔꯥ? ꯍꯤꯗꯥꯛ ꯃꯇꯝ ꯆꯥꯅ ꯆꯥꯕ ꯀꯥꯎꯒꯅꯨꯀꯣ꯫ ꯑꯗꯣ꯫" ꯋꯥꯗꯣ ꯉꯥꯡꯕꯒ ꯆꯤꯡꯂꯦꯝꯕ ꯑꯃꯨꯛꯁꯨ ꯂꯦꯞꯄꯤ꯫ ꯃꯌꯥꯁꯨ ꯀꯔꯤꯅꯣ ꯈꯟꯅ ꯌꯦꯡꯂꯛꯏ꯫ ꯆꯤꯡꯂꯦꯝꯕ ꯁꯣꯔ ꯑꯃ ꯍꯣꯟꯗꯣꯛꯂꯒ, "ꯐꯖꯅ ꯂꯩꯌꯨ꯫" ꯃꯌꯥꯁꯨ ꯆꯤꯡꯂꯦꯝꯕꯕꯨ ꯅꯥꯁꯦꯞꯇꯒꯤ ꯃꯨꯟꯅ ꯌꯦꯡꯂꯛꯏ꯫ ꯅꯨꯃꯤꯠ ꯈꯔꯅꯤꯗꯤ ꯍꯧꯖꯤꯟꯈ꯭ꯔꯦ꯫ ꯂꯨꯍꯣꯡ ꯃꯌꯥ ꯑꯣꯏꯁꯤꯜꯂꯛꯄꯒꯤ ꯏꯃꯨꯡꯗꯣ ꯄꯨꯡꯂꯥꯡ ꯂꯥꯡꯉꯤ꯫ ꯄꯤꯛꯅ ꯂꯣꯏꯁꯤꯟꯈꯤꯕ ꯌꯥꯕ ꯂꯨꯍꯣꯡꯕꯅꯤ, ꯑꯗꯨꯕꯨ ꯁ꯭ꯌꯥꯝꯅ ꯌꯥꯗꯕꯅ ꯆꯥꯎꯅ ꯍꯣꯡꯕꯗ ꯑꯗꯨꯃꯛ ꯇꯥꯈ꯭ꯔꯦ꯫ ꯃꯁꯨꯡ ꯃꯃꯥꯟꯅꯕꯁꯤꯡꯒꯤ ꯃꯥꯡꯗꯁꯨ ꯏꯀꯥꯏꯔꯤꯕ꯭ꯔꯥ, ꯆꯥꯎꯅ ꯍꯣꯡꯕ ꯍꯥꯏꯕꯁꯤꯇꯅꯤ ꯃꯥꯅ ꯈꯟꯖꯔꯤꯕ꯫ ꯕꯥꯔꯇꯣꯟ ꯆꯠꯄ ꯂꯣꯏꯈ꯭ꯔꯦ꯫ ꯅꯨꯃꯤꯗꯥꯡ ꯋꯥꯏꯔꯝꯗꯨ ꯅꯤꯛ ꯊꯕꯛ ꯑꯃ ꯆꯠꯊꯣꯛꯂꯨꯕꯒꯤ ꯍꯥꯊꯨ ꯍꯥꯊꯨ ꯆꯪꯂꯛꯏ꯫ ꯃꯈꯨꯠꯇꯁꯨ ꯄꯦꯄꯔ ꯕꯦꯒ ꯑꯅꯤ ꯄꯥꯏꯔꯤ꯫ ꯇꯣꯉꯥꯟꯅ ꯑꯃꯨꯕ ꯃꯆꯨꯒꯤ ꯄꯣꯂꯤꯊꯤꯟ ꯑꯃꯁꯨ ꯌꯥꯜꯂꯤ꯫ ꯑꯇꯩꯗꯒ ꯍꯥꯟꯅ ꯆꯪꯂꯨꯗ꯭ꯔꯦ, ꯃꯥꯒꯤ ꯀꯥ ꯇꯝꯅ ꯄ꯭ꯔꯞ ꯄ꯭ꯔꯞ ꯀꯥꯔꯛꯏ꯫ ꯀꯥ ꯍꯦꯛ ꯆꯪꯂꯛꯄꯒꯗꯤ ꯎꯔꯦ, ꯂꯥꯏꯖꯅ ꯗ꯭ꯔꯦꯁꯤꯡ ꯇꯦꯕꯜ ꯃꯃꯥꯡꯗ ꯐꯤ ꯂꯣꯏꯁꯤꯜꯂꯒ ꯂꯩꯔꯝꯕꯗꯣ꯫ "ꯀꯥꯏ ꯆꯠꯇꯣꯏꯕ?" ꯂꯥꯏꯖ ꯃꯁꯥ ꯄꯨꯝꯕ ꯑꯣꯟꯁꯤꯜꯂꯛꯂꯒ ꯇꯤꯉꯛ ꯇꯤꯉꯛ ꯌꯦꯡꯂꯒ, "ꯀꯩꯅꯣ ꯌꯥꯝꯕꯨꯡ, ꯂꯨꯍꯣꯡ ꯃꯌꯥꯒꯤ ꯏꯅꯦ ꯁꯈꯤ ꯍꯣꯏꯗ ꯂꯩꯅꯕ ꯍꯥꯏꯅꯕꯗꯨꯗꯤ?" ꯅꯤꯛ ꯉꯛꯂꯞꯅ, "ꯉꯁꯤꯔꯣ?" "ꯑꯩ ꯆꯠꯇꯣꯔꯦ꯫" "ꯑꯗꯣ ꯉꯁꯥꯏꯅ ꯆꯠꯇ꯭ꯔꯤꯉꯩ ꯍꯥꯏꯗ꯭ꯔꯤ ꯀꯩꯒꯤꯅꯣ, ꯑꯩꯅ ꯆꯠꯇ꯭ꯔꯤꯉꯩ?" "ꯍꯥꯟꯅ ꯑꯗꯨꯝ ꯍꯥꯏꯗꯨꯗꯤ꯫" "ꯑꯗꯨ ꯑꯣꯏꯔꯁꯨ ꯉꯁꯥꯏꯗꯤ ꯍꯥꯏꯗꯦ꯫ ꯑꯩꯅ ꯊꯦꯡꯅ ꯍꯜꯂꯛꯑꯝꯃꯗꯤ ꯊꯦꯡꯅꯍꯧꯗ꯭ꯔꯗꯤ ꯀꯝꯗꯧꯅꯤ?" "ꯀꯨꯏꯗ꯭ꯔꯁꯤꯗꯤ, ꯅꯨꯃꯤꯠ 5ꯅꯤꯇꯁꯨ ꯐꯥꯗ꯭ꯔꯦ꯫ ꯌꯥꯝꯕꯨꯡꯅ ꯑꯩ ꯑꯃꯨꯛ ꯂꯧꯕ ꯂꯥꯛꯇꯧꯕ꯫" ꯅꯤꯛ ꯃꯈꯨꯠꯇ ꯄꯥꯏꯔꯛꯄ ꯄꯦꯄꯔ ꯕꯦꯒ ꯈꯔꯗꯣ ꯐꯃꯨꯡꯂꯣꯝꯗ ꯂꯪꯁꯤꯟꯈ꯭ꯔꯒ, ꯇꯣꯉꯥꯟꯅ ꯄꯥꯏꯔꯛꯄ ꯄꯣꯂꯤꯊꯤꯟꯗꯨꯗꯒꯤ ꯄꯦꯛ ꯅꯤꯡꯊꯤꯅ ꯇꯧꯔꯕ ꯑꯆꯥꯄꯣꯠ ꯈꯔ ꯊꯝꯂꯛꯏ꯫ "ꯀꯩ ꯀꯩꯅꯣ ꯑꯗꯨꯕꯨ ꯌꯥꯝꯕꯨꯡ?" "ꯅꯪ ꯄꯤꯖꯒꯦꯅ ꯂꯩꯔꯛꯄꯅꯦ꯫ ꯆꯠꯇꯧꯔꯃꯤꯅ ꯎꯄꯥꯏ ꯂꯩꯇ꯭ꯔꯦ꯫ ꯑꯃ ꯏꯟꯕꯤꯔꯒꯦ, ꯈꯤꯇꯪ ꯑꯣꯏꯔꯁꯨ ꯆꯥꯈꯣ꯫ ꯅꯠꯇ꯭ꯔꯗꯤ ꯌꯥꯝꯕꯨꯡ ꯌꯥꯝ ꯅꯨꯡꯉꯥꯏꯍꯧꯔꯔꯣꯏ꯫" ꯋꯥꯗꯣ ꯍꯥꯏꯅ ꯍꯥꯏꯅ ꯅꯤꯛ ꯄꯦꯛ ꯑꯃ ꯍꯥꯡꯂꯒ ꯃꯈꯨꯠꯇ ꯄꯥꯏꯔꯤ꯫ ꯑꯇꯩ ꯀꯩꯁꯨ ꯅꯠꯇ꯭ꯔꯦ, ꯄꯦꯛꯇꯨꯃꯗꯤ ꯔꯥꯃꯤꯌꯟ ꯅꯨꯗꯜꯁ ꯑꯣꯏꯔꯝꯃꯤ꯫ ꯐꯣꯛ ꯌꯥꯎꯔꯛꯂꯤꯕꯗꯣ ꯑꯃ ꯄꯥꯏꯈꯠꯂꯒ ꯅꯤꯛꯇꯨ ꯂꯥꯏꯖ ꯃꯉꯣꯟꯗ ꯏꯟꯕꯤ꯫ ꯂꯥꯏꯖꯁꯨ ꯃꯥꯒꯤ ꯌꯥꯝꯕꯨꯡꯅ ꯏꯜꯂꯛꯂꯤꯕꯗꯣ ꯆꯥꯅꯤꯡꯗꯦ ꯀꯧꯕ ꯍꯥꯏꯗ ꯑꯗꯨꯃꯛ ꯆꯥꯔꯤ꯫ ꯆꯥꯅ ꯆꯥꯅ ꯂꯥꯏꯖ ꯅꯤꯛꯇ ꯌꯦꯡꯅ ꯌꯦꯡꯅ ꯃꯄꯤ ꯏꯔꯥ ꯍꯧꯔꯛꯂꯝꯃꯤ꯫ ꯅꯤꯛ ꯑꯃꯨꯛꯁꯨ ꯏꯟꯒꯦ ꯇꯧꯔꯛꯄꯒ ꯂꯥꯏꯖꯅ ꯃꯄꯤ ꯁꯤꯟꯊꯔꯝꯕꯗꯨ ꯎꯕꯗ ꯍꯥꯏꯔꯛꯏ, "ꯏꯍꯦ, ꯑꯃꯨꯛ ꯃꯄꯤ ꯁꯤꯟꯊꯍꯜꯂꯦ꯫ ꯀꯩ ꯀꯞꯄꯤꯅꯣ? ꯀꯞꯀꯅꯨ꯫" ꯍꯥꯏꯅ ꯍꯥꯏꯅ ꯃꯈꯨꯠ ꯅꯥꯝꯃꯅ ꯃꯄꯤꯗꯨ ꯂꯥꯝꯗꯨꯅ ꯇꯩꯊꯣꯛꯄꯤꯈ꯭ꯔꯦ꯫ ꯃꯇꯥꯡꯗꯨꯗ ꯃꯄꯥꯜꯗꯒꯤ ꯂꯥꯏꯖꯕꯨ ꯆꯠꯅꯕ ꯀꯧꯔꯛꯂꯤ꯫ ꯂꯥꯏꯖ ꯀꯞꯅꯤꯡꯕ ꯈꯥꯡꯖꯤꯜꯂꯒ ꯇꯞꯂꯞ ꯍꯥꯏꯔꯛꯂꯤ, "ꯌꯥꯝꯕꯨꯡ, ꯑꯩ ꯆꯠꯂꯨꯈꯤꯒꯦ꯫" ꯅꯤꯛ ꯃꯈꯨꯠꯇ ꯄꯥꯏꯔꯝꯕ ꯆꯥꯅꯕꯗꯣ ꯃꯈꯥꯗ ꯊꯝꯈ꯭ꯔꯒ ꯃꯈꯨꯠ ꯑꯅꯤ ꯆꯪꯅ ꯂꯥꯏꯖꯒꯤ ꯃꯄꯥꯝꯕꯣꯝꯗ ꯄꯥꯏꯔꯒ, "ꯉꯟꯇꯥꯅ ꯂꯧꯕ ꯂꯥꯛꯀꯦ꯫" "ꯂꯥꯛꯑꯣ꯫" ꯅꯤꯛꯁꯨ ꯃꯃꯥꯏꯗꯣ ꯈꯔ ꯅꯛꯁꯤꯜꯂꯛꯂꯒ ꯃꯥꯒꯤ ꯁꯤꯖꯒꯤ ꯃꯔꯥꯏꯕꯛꯇ ꯊꯦꯡꯂꯛꯏ꯫ "ꯐꯖꯅ ꯆꯠꯂꯣ, ꯌꯧꯕꯒ꯫" ꯏꯍꯦ꯫ ꯅꯤꯛ ꯃꯥꯒꯤ ꯄꯣꯀꯦꯠꯇ ꯌꯥꯎꯕ ꯐꯣꯟꯗꯣ ꯂꯥꯏꯖꯗ ꯄꯤꯔꯒ, "ꯁꯤ ꯄꯨꯈ꯭ꯔꯣ, ꯅꯪꯒꯤ ꯐꯣꯟ ꯑꯃ ꯌꯥꯝꯕꯨꯡ ꯂꯩꯕꯤꯔꯒꯦ꯫ ꯂꯩꯗ꯭ꯔꯤꯐꯥꯎ ꯁꯤ ꯄꯥꯏꯔꯣ, ꯍꯣꯔꯦꯟ ꯐꯣꯟ ꯇꯧꯔꯛꯀꯅꯤꯀꯣ꯫" "ꯌꯥꯝꯕꯨꯡꯒꯤꯗꯤ?" "ꯑꯩꯒꯤꯗꯤ ꯋꯥꯔꯨꯅꯨ, ꯐꯖꯅ ꯆꯠꯂꯣ꯫" ꯂꯥꯏꯖꯁꯨ ꯑꯔꯣꯏꯕ ꯑꯣꯏꯅ ꯅꯤꯛꯀꯤ ꯃꯈꯣꯡ ꯁꯣꯛꯅ ꯈꯨꯔꯨꯝꯂꯝꯂꯒ ꯊꯣꯛꯈ꯭ꯔꯦ꯫ ꯅꯤꯛꯁꯨ ꯆꯠꯍꯟꯅꯤꯡꯗ ꯆꯠꯍꯟꯅꯤꯡꯗ ꯆꯠꯈꯤꯕꯗ ꯇꯥꯔꯦ꯫ ꯂꯨꯍꯣꯡꯕ ꯅꯨꯃꯤꯠ ꯑꯣꯏꯕꯅ ꯌꯨꯝꯗꯨ ꯄꯨꯡꯂꯥꯡ ꯂꯥꯡꯉꯤ꯫ ꯑꯌꯨꯛ ꯑꯉꯟꯕꯗꯣ ꯏꯃꯨꯡꯒꯤ ꯃꯔꯤ ꯃꯇꯥ ꯑꯣꯏꯕꯁꯤꯡꯗꯤ ꯂꯥꯛꯅꯕ ꯍꯧꯔꯕꯅꯤ꯫ ꯅꯨꯡꯊꯤꯜꯒꯤ ꯃꯇꯝ ꯑꯣꯏꯔꯛꯂꯦ꯫ ꯕꯣꯔ ꯑꯃ ꯑꯣꯏꯔꯤꯕꯅꯤꯅ ꯍꯥꯏꯐꯦꯠꯁꯨ ꯀꯦꯔꯤꯕꯅꯤ꯫ ꯀꯩꯅꯥ ꯑꯣꯏꯔꯤꯕꯤ ꯃꯥꯅꯗꯤ ꯍꯦꯜꯍꯜꯂꯔꯣꯏ ꯃꯇꯥꯒꯨꯝ꯫ ꯐꯩꯖꯣꯝ ꯁꯦꯠꯂꯤꯉꯩ ꯃꯇꯥꯡꯗꯨꯗꯅꯤ ꯅꯤꯛꯁꯨ ꯃꯥꯒꯤ ꯐꯣꯟꯗꯣ ꯂꯧꯔꯒ ꯂꯥꯏꯖꯗ ꯀꯣꯜ ꯇꯧꯁꯤꯜꯂꯛꯏ꯫ ꯑꯍꯥꯟꯕꯩ ꯀꯣꯜꯗꯨꯃꯗꯤ ꯂꯥꯏꯖ ꯄꯥꯏꯔꯛꯇ꯭ꯔꯦ꯫ ꯑꯅꯤꯔꯛꯁꯨꯕꯗ ꯄꯥꯏꯈꯠꯂꯛꯏ꯫ ꯃꯗꯨꯁꯨ ꯃꯔꯥꯡ ꯃꯔꯥꯡ, ꯉꯥꯡꯅꯕ ꯐꯖꯅ ꯇꯥꯕ ꯅꯠꯇꯦ꯫ ꯇꯥꯕ꯭ꯔꯣ? ꯍꯦꯜꯂꯣ, ꯇꯥꯏꯌꯦ꯫ ꯂꯣꯏꯁꯤꯟꯕ ꯂꯣꯏꯔꯕꯣ? ꯂꯣꯏꯗ꯭ꯔꯤ, ꯀꯦꯔꯤ꯫ ꯑꯝꯇ ꯌꯦꯡꯅꯤꯡꯈ꯭ꯔꯦꯗ꯫ ꯍꯣꯔꯦꯟ ꯎꯗꯧ ꯂꯩꯔꯁꯤꯗꯤ꯫ ꯌꯥꯝꯕꯨꯡ ꯀꯩꯗꯧꯔꯤꯅꯣ? ꯐꯩꯖꯣꯝ ꯁꯦꯠꯂꯤ꯫ ꯑꯣ, ꯊꯝꯃꯣ ꯑꯗꯨꯗꯤ, ꯐꯖꯅ ꯂꯣꯏꯁꯤꯜꯂꯣꯕ꯫ ꯚꯤꯗꯤꯑꯣ ꯀꯣꯜ ꯇꯧꯔꯛꯀꯦ꯫ ꯑꯁ, ꯇꯜꯂꯤ, ꯃꯤ ꯃꯌꯥꯝ ꯂꯩ, ꯏꯀꯥꯏꯌꯦꯕ꯫ ꯈꯪꯗꯦ, ꯈꯪꯗꯦ, ꯇꯧꯔꯛꯑꯅꯤ, ꯁꯠ ꯁꯠ ꯄꯥꯏꯔꯛꯑꯣ꯫ ꯑꯁꯨꯝꯅ ꯅꯤꯛ ꯚꯤꯗꯤꯑꯣ ꯀꯣꯜ ꯇꯧꯔꯛꯂꯒ ꯂꯥꯏꯖꯁꯨ ꯃꯤꯔꯛ ꯅꯥꯔꯛ ꯌꯦꯡꯂꯒ ꯁꯠ ꯄꯥꯏꯈꯠꯂꯤ꯫ ꯅꯤꯛ ꯅꯣꯛꯃꯤ ꯅꯣꯛꯃꯤ ꯂꯥꯏꯖ ꯃꯉꯣꯟꯗ ꯌꯦꯡꯂꯒ, "ꯀꯅꯥꯏ ꯃꯆꯥꯅꯣ ꯁꯤꯕꯣ?" ꯋꯥꯍꯩꯗꯨꯗ ꯂꯥꯏꯖ ꯏꯀꯥꯏꯕꯒꯤ ꯐꯣꯟꯗꯨ ꯅꯥꯀꯜꯗ ꯈꯖꯤꯛ ꯂꯩꯊꯣꯛꯂꯒ ꯅꯣꯛꯏ꯫ ꯅꯤꯛꯁꯨ ꯅꯣꯛꯃꯤ ꯅꯣꯛꯃꯤ ꯑꯗꯨꯃꯛ ꯃꯈꯥ ꯇꯥꯔꯛꯏ꯫ "ꯀꯩꯅꯣ ꯐꯣꯟ ꯊꯥꯡꯗꯣꯛꯈ꯭ꯔꯤꯗꯤ? ꯃꯥꯏ ꯃꯄꯥꯗ ꯊꯝꯃꯨꯁꯦ, ꯃꯆꯤ ꯂꯦꯡꯗꯕꯤ꯫" ꯂꯥꯏꯖ ꯃꯆꯤꯟ ꯍꯥꯏꯐꯦꯠ ꯈꯜꯂꯒ ꯅꯣꯛꯏ꯫ "ꯌꯥꯝꯕꯨꯡ, ꯍꯥꯎꯅꯦ, ꯌꯥꯝ ꯅꯣꯛꯅꯤꯡꯉꯦ꯫" "ꯀꯩꯕꯣ?" "ꯌꯥꯝꯕꯨꯡꯒꯤ ꯁꯛꯇꯣ ꯅꯍꯥꯟꯈꯩꯗꯤ ꯕꯦꯠ ꯃꯥꯜꯂꯒ ꯃꯈꯣꯏꯁꯨ ꯈꯔ ꯆꯣꯝꯃꯝꯕꯅꯤ꯫ ꯑꯗꯨꯒ ꯉꯁꯤꯗꯤ ꯁꯤꯠ ꯅꯥꯜꯂꯒ ꯆꯟꯗꯣꯜ ꯆꯋꯥꯁꯤꯡꯁꯦ ꯎꯕꯗ ꯅꯣꯛꯅꯤꯡꯈ꯭ꯔꯦꯕ꯫" ꯅꯤꯛꯁꯨ ꯍꯥꯏꯐꯦꯠ ꯅꯣꯛꯂꯛꯏ꯫ "ꯆꯩ ꯂꯩꯔꯦ ꯑꯉꯥꯡ ꯑꯃ꯫ ꯑꯗꯨꯏꯁꯨ ꯐꯖꯩꯅ꯫" "ꯀꯩ ꯍꯥꯏꯕ?" "ꯐꯖꯩ ꯍꯥꯏꯕ꯫" "ꯈꯔ ꯀꯟꯅ꯫" "ꯐꯖꯩ ꯍꯥꯏꯕꯅꯦ꯫" ꯂꯥꯏꯖꯒꯤ ꯃꯇꯧꯗ ꯅꯤꯛꯁꯨ ꯅꯣꯛꯂꯛꯏ꯫ ꯃꯥꯅ ꯁꯨꯝ ꯅꯣꯛꯂꯒ ꯂꯩꯕꯗꯨꯗ ꯂꯥꯏꯖ ꯁꯥꯎꯔꯞ ꯇꯧꯅ, "ꯌꯥꯔꯦ, ꯊꯝꯃꯒꯦ꯫" "ꯌꯥꯔꯣꯏ꯫" "ꯀꯩꯒꯤꯅꯣ? ꯀꯦꯕ ꯌꯥꯗ꯭ꯔꯦ?" "ꯌꯥꯅꯤ, ꯅꯪ ꯀꯦꯅꯤꯡꯕꯗꯨꯝ ꯀꯦꯌꯨ꯫" ꯃꯇꯥꯡꯗꯨꯗ ꯂꯥꯏꯖꯕꯨ ꯀꯦꯔꯤꯕ ꯅꯨꯄꯤ ꯁꯥꯕꯤ ꯃꯦꯀꯞ ꯑꯥꯔꯇꯤꯁꯇꯨꯅ ꯍꯥꯏꯔꯛꯂꯝꯃꯤ, "ꯀꯔꯝꯕ ꯕꯣꯔꯅꯣ ꯑꯁꯨꯛ ꯍꯥꯏꯉꯝꯗ꯭ꯔꯤꯁꯤꯕꯣ? ꯍꯣꯔꯦꯟ ꯑꯗꯨꯝ ꯎꯗꯧ ꯂꯩꯔꯕꯁꯤꯗ꯫" ꯅꯤꯛꯅ, "ꯀꯅꯥꯅꯣ ꯍꯧꯖꯤꯛꯀꯤ ꯈꯣꯟꯖꯦꯜꯗꯣ?" "ꯀꯔꯤꯅꯣ, ꯃꯤ ꯃꯦꯀꯞ ꯑꯥꯔꯇꯤꯁꯅꯤ꯫ ꯃꯉꯣꯟꯗ ꯑꯝꯇ ꯑꯣꯟꯁꯤꯜꯂꯨ꯫" "ꯀꯩꯒꯤꯅꯣ ꯌꯥꯝꯕꯨꯡ? ꯀꯩ ꯍꯥꯏꯗꯣꯏꯅꯣ?" "ꯑꯣꯟꯗ ꯑꯣꯟꯁꯤꯜꯂꯨꯅꯦ꯫ ꯂꯥꯏꯖ ꯅꯤꯛꯅ ꯍꯥꯏꯔꯤꯗꯨ ꯇꯧꯏ꯫ ꯐꯣꯟꯒꯤ ꯁ꯭ꯀ꯭ꯔꯤꯟꯗꯨꯗ ꯃꯦꯀꯞ ꯑꯥꯔꯇꯤꯁꯇꯨꯗ ꯑꯣꯟꯁꯤꯜꯂꯤ꯫ ꯅꯤꯛꯅ, "ꯍꯣꯔꯦꯟꯗꯤ ꯃꯤꯠ ꯅꯥ ꯄꯩꯒꯅꯨ, ꯇꯨꯜꯁꯤ ꯃꯅꯥ ꯊꯤꯌꯨ ꯍꯥꯏꯔꯛꯀꯅꯤ꯫ ꯑꯗꯨꯗ ꯑꯩꯅ ꯃꯤꯠꯁꯦ ꯄꯩꯊꯣꯛꯈ꯭ꯔꯗꯤ ꯅꯪꯅ ꯇꯗꯥꯏ ꯄꯨꯕ ꯉꯝꯂꯗ꯭ꯔꯣ? ꯑꯗꯨꯅ ꯍꯧꯖꯤꯛ ꯄꯦꯟꯈꯩ ꯌꯦꯡꯍꯧꯔꯤꯁꯤꯅꯤ꯫ ꯐꯖꯔꯝꯅꯤꯕꯨꯗꯤ ꯈꯪꯕ, ꯀꯌꯥꯝ ꯍꯦꯟꯒꯠꯁꯥꯅꯣ ꯁꯤꯅꯤ꯫ ꯃꯔꯨ ꯑꯣꯏꯅ ꯑꯩꯅ ꯃꯥ ꯈꯛ ꯌꯦꯡꯅꯤꯡꯕꯒꯤ ꯋꯥ ꯅꯛꯁꯨ ꯅꯠꯇꯅ, ꯃꯥꯅꯁꯨ ꯑꯩ ꯎꯅꯤꯡꯉꯝꯅꯤ ꯈꯪꯕꯅ ꯏꯁꯥꯅ ꯈꯪꯅ ꯇꯧꯔꯛꯏꯅꯤꯅꯦ꯫ ꯁꯤꯅꯦ ꯍꯁꯕꯦꯟ ꯃꯦꯇꯔꯤꯌꯦꯜꯒꯤ ꯐꯥꯔꯁ ꯁ꯭ꯇꯦꯞ꯫" "ꯑꯁ, ꯉꯝꯖꯔꯔꯣꯏꯗ ꯃꯁꯤ ꯅꯨꯄꯥꯁꯦ꯫ ꯏꯔꯥꯡ ꯌꯥꯝ ꯀꯜꯂꯤꯅ, ꯑꯩꯉꯣꯟꯗ ꯑꯣꯟꯁꯤꯟꯕꯤꯔꯛꯀꯅꯨ꯫" ꯃꯥꯒꯤ ꯋꯥꯗꯨꯗ ꯂꯥꯏꯖ ꯅꯣꯛꯅ ꯅꯣꯛꯅ ꯐꯣꯟꯗꯨ ꯃꯁꯥꯗ ꯑꯣꯏꯅ ꯑꯣꯟꯁꯤꯟꯖꯔꯦ꯫ ꯅꯤꯛꯅ, "ꯆꯤꯡꯂꯦꯝꯕ, ꯁꯤ ꯂꯥꯎ꯫" "ꯌꯥꯝꯕꯨꯡ, ꯀꯩ ꯍꯥꯏꯒꯦ? ꯀꯩ ꯋꯥꯠꯂꯒꯦ?" "ꯐꯣꯟꯁꯦ ꯑꯃ ꯄꯥꯏꯌꯨꯁꯦ, ꯂꯥꯞꯇꯛꯅ ꯎꯠꯂꯣ, ꯅꯇꯩꯃꯁꯤ ꯄꯥꯏꯔꯤꯕꯅꯤ꯫" ꯂꯆꯨꯡꯕ ꯇꯧꯗ ꯇꯣꯡ ꯍꯥꯏꯗꯣꯔꯛꯂꯤꯕ ꯃꯌꯥꯝꯕꯒꯤ ꯋꯥꯍꯩꯗ ꯆꯤꯡꯂꯦꯝꯕꯁꯨ ꯍꯥꯏꯐꯦꯠ ꯈꯧꯇꯛ ꯆꯥꯔꯕꯅꯤ꯫ ꯑꯗꯨꯕꯨ ꯀꯩꯁꯨ ꯈꯟꯗꯕ ꯁꯥꯔꯒ ꯐꯣꯟꯗꯨ ꯃꯥꯅ ꯑꯣꯏꯅ ꯄꯥꯏꯈ꯭ꯔꯦ꯫ ꯂꯥꯏꯖꯗꯤ ꯏꯀꯥꯏꯃꯟꯕꯅ ꯐꯣꯟꯒꯤ ꯁ꯭ꯀ꯭ꯔꯤꯟꯗꯨꯗꯒꯤ ꯃꯃꯥꯏ ꯇꯪꯈꯥꯏ ꯑꯃꯕꯨ ꯂꯣꯠꯈ꯭ꯔꯦ꯫ ꯑꯗꯨꯕꯨ ꯅꯤꯛ ꯃꯗꯨꯗ ꯏꯀꯥꯏꯕꯤꯕ ꯅꯠꯇꯦ, ꯅꯣꯛꯃꯤ ꯅꯣꯛꯃꯤ ꯂꯦꯞꯂꯤ꯫ ꯐꯩꯖꯣꯝ ꯁꯦꯠꯄ ꯂꯣꯏꯕꯒꯤ ꯄꯨꯝꯌꯥꯠ ꯂꯤꯠꯁꯤꯟꯅꯕ ꯍꯣꯠꯅ ꯇꯧꯕꯗꯨꯗ ꯅꯤꯛꯁꯨ ꯐꯣꯟꯗꯨ ꯄꯥꯏꯕꯗ ꯐꯔꯛ ꯇꯥꯗꯧꯕꯅ ꯆꯤꯡꯂꯦꯝꯕ ꯀꯧꯔꯒ ꯄꯥꯏꯍꯟꯕꯅꯤ꯫ ꯃꯁꯥꯗꯒꯤ ꯑꯌꯥꯕ ꯑꯃ ꯌꯥꯎꯔꯒ ꯁꯨꯝ ꯉꯥꯡꯂꯒ ꯐꯣꯟꯗꯨ ꯊꯝꯕꯗꯤ ꯑꯣꯏꯔꯔꯣꯏ ꯈꯪꯕꯅ ꯂꯥꯏꯖꯅ ꯃꯥꯅ ꯑꯣꯏꯅ ꯀꯛꯈ꯭ꯔꯦ ꯀꯣꯜꯗꯣ꯫ ꯆꯤꯡꯂꯦꯝꯕ ꯐꯣꯟꯗꯨ ꯃꯌꯥꯝꯕꯗ ꯑꯃꯨꯛ ꯄꯤꯔꯛꯂꯒ, "ꯌꯥꯝꯕꯨꯡ, ꯊꯝꯈ꯭ꯔꯦ꯫" "ꯌꯥꯔꯦ, ꯌꯥꯔꯦ꯫" ꯆꯤꯡꯂꯦꯝꯕꯁꯨ ꯊꯣꯛꯈ꯭ꯔꯦ꯫ ꯃꯇꯝꯗꯤ ꯈꯪꯍꯧꯗ꯭ꯔꯦ꯫ ꯄꯨꯡ 1:30ꯒ ꯍꯥꯏꯔꯛꯄ ꯑꯗꯨꯋꯥꯏꯗ ꯕꯣꯔ ꯖꯇ꯭ꯔꯥꯁꯨ ꯍꯧꯔꯦ꯫ ꯀꯣꯛꯌꯦꯠꯇꯨ ꯍꯥꯞꯈꯤꯕꯒꯗꯤ ꯏꯋꯥꯠ ꯋꯥꯠꯄꯒꯨꯝ ꯂꯩꯔꯝꯕꯗꯣ ꯃꯄꯨꯡ ꯐꯥꯈ꯭ꯔꯦ꯫ ꯕꯣꯔ ꯑꯃꯒꯤ ꯆꯞ ꯆꯥꯕ ꯃꯒꯨꯟ ꯆꯦꯟꯈ꯭ꯔꯦ꯫ ꯁꯤꯗ ꯋꯥꯠꯂꯤ ꯍꯥꯏꯅꯤꯡꯉꯥꯏ ꯍꯦꯛ ꯂꯩꯍꯟꯗꯦ꯫ ꯍꯦꯟꯅ ꯍꯦꯟꯅ ꯃꯒꯨꯟ ꯍꯦꯜꯂꯛꯄ ꯅꯠꯇ ꯑꯋꯥꯠꯄ ꯍꯥꯏꯕ ꯋꯥꯍꯩꯗꯣ ꯈꯨꯗꯛꯇꯨꯗ ꯀꯥꯎꯈ꯭ꯔꯅꯤ꯫ ꯐꯣꯇꯣ ꯀꯥꯞꯄ ꯈꯣꯠꯄꯁꯨ ꯂꯣꯏꯕꯒ ꯑꯍꯨꯝꯂꯛꯁꯨꯕ ꯗꯣꯜ ꯊꯤꯜꯂꯛꯄꯒ ꯃꯈꯣꯏꯁꯨ ꯆꯠꯅꯕ ꯁꯦꯝ ꯁꯥꯈ꯭ꯔꯦ꯫ ꯑꯁꯨꯝꯅ ꯅꯤꯛꯁꯨ ꯁꯣꯔ ꯄꯨꯡꯐꯝ ꯌꯦꯡꯂꯒ ꯌꯨꯝꯂꯣꯝꯗ ꯑꯃꯨꯛ ꯍꯟꯅ ꯌꯦꯡꯂꯝꯗ ꯃꯥꯒꯤ ꯇꯥꯂꯣꯏ ꯑꯣꯏꯒꯗꯧꯔꯤꯕꯤꯗꯨꯕꯨ ꯂꯧꯕ ꯊꯣꯔꯛꯂꯦ꯫ ꯁꯣꯝꯗꯅ ꯀꯝꯗꯧꯔꯤ? ꯂꯥꯏꯖ ꯅꯤꯛꯀꯤ ꯉꯥꯏꯍꯥꯛꯀꯤ ꯐꯥꯒꯤ ꯐꯅꯥꯏꯗ ꯅꯣꯛꯆꯕ ꯈꯛꯅꯤ꯫ ꯑꯗꯨꯕꯨ ꯃꯥꯁꯨ ꯍꯔꯥꯎꯐꯝ ꯈꯪꯕ ꯅꯠꯇ꯭ꯔꯤ꯫ ꯑꯁꯤꯒꯨꯝꯕ ꯃꯤꯀꯨꯞ ꯇꯥꯟꯖꯥꯁꯤꯗ ꯑꯣꯏꯔꯦ ꯂꯥꯏꯖ ꯃꯥꯅ ꯍꯦꯟꯅ ꯍꯦꯟꯅ ꯃꯄꯨꯛꯅꯤꯡ ꯅꯨꯡꯁꯤꯔꯛꯄꯁꯨ꯫ ꯃꯃꯥ ꯑꯃꯗꯤ ꯃꯆꯦꯕꯨ ꯍꯦꯟꯅ ꯍꯦꯟꯅ ꯅꯤꯡꯁꯤꯡꯂꯛꯄꯅ ꯃꯄꯤꯁꯨ ꯂꯦꯞꯄ ꯌꯥꯈꯤꯗ꯭ꯔꯦ꯫ ꯄꯣꯠꯂꯣꯏ ꯁꯦꯠꯄꯁꯨ ꯑꯁꯨꯝ ꯂꯣꯏꯁꯤꯜꯂꯛꯀꯗꯧꯔꯦ꯫ ꯑꯗꯨꯕꯨ ꯃꯥꯅ ꯎꯅꯤꯡꯂꯤꯕ ꯃꯥꯒꯤ ꯃꯃꯥ ꯑꯣꯏꯔꯤꯕꯤ ꯑꯃꯗꯤ ꯃꯆꯦ ꯎꯗ꯭ꯔꯕꯗ ꯃꯥ ꯍꯦꯟꯅ ꯊꯃꯣꯏ ꯀꯥꯏꯈ꯭ꯔꯦ꯫ ꯉꯜꯂꯤꯉꯩꯗꯒꯤ ꯑꯁꯨꯝ ꯃꯁꯥꯅ ꯐꯥꯊꯖꯅꯕ ꯍꯣꯠꯅꯖꯔꯝꯕꯅꯤ꯫ ꯑꯗꯨꯕꯨ ꯂꯨꯍꯣꯡꯕꯒꯤ ꯐꯤꯖꯣꯜꯅꯦ ꯂꯩꯇꯦꯡꯕ ꯂꯣꯏꯁꯤꯜꯂꯛꯂꯕ ꯃꯤꯀꯨꯞꯁꯤꯗꯗꯤ ꯀꯥ ꯍꯦꯟꯅ ꯃꯄꯨꯛꯅꯤꯡ ꯅꯨꯡꯁꯤꯔꯤꯕꯅꯤ꯫ ꯃꯥꯗ ꯀꯞꯄ ꯊꯦꯝꯅꯕꯗ ꯂꯩꯔꯤꯕ ꯃꯤꯈꯩꯗꯤ ꯑꯋꯥꯕ ꯑꯃ ꯑꯣꯏꯔꯦ꯫ ꯃꯇꯝꯗꯤ ꯈꯪꯍꯧꯗꯦ, ꯕꯣꯔ ꯂꯥꯛꯄꯒꯤ ꯙꯣꯜ ꯊꯤꯜꯂꯛꯈꯤꯕꯗꯣ ꯇꯥꯕꯗꯒꯤ ꯍꯧꯈ꯭ꯔꯦ ꯂꯥꯏꯖ ꯇꯔꯪ ꯆꯠꯄ ꯍꯧꯕ꯫ ꯃꯁꯥꯅ ꯀꯔꯤ ꯇꯧꯒꯅꯤ ꯈꯪꯖꯗꯕ ꯑꯃ ꯍꯧꯔꯛꯂꯦ꯫ ꯂꯩꯁꯥꯕꯤ ꯈꯔ ꯑꯃꯗꯤ ꯕꯣꯔ ꯌꯧꯔꯛꯑꯦ ꯇꯥꯕꯗ ꯊꯣꯡ ꯊꯣꯡꯅꯥꯎꯗꯒꯤ ꯆꯦꯞꯊꯔꯒ ꯌꯦꯡꯅꯔꯤꯕꯅꯤ꯫ ꯈꯔ ꯑꯃꯗꯤ ꯐꯣꯟ ꯊꯥꯡꯗꯣꯛꯂꯒ ꯚꯤꯗꯤꯑꯣ ꯐꯣꯇꯣ ꯅꯝꯕꯁꯨ ꯌꯥꯎꯅꯔꯤꯕꯅꯤ꯫ ꯑꯗꯨꯕꯨ ꯂꯥꯏꯖꯗꯤ ꯃꯁꯥꯗꯣ ꯀꯔꯤꯅ ꯑꯃ ꯏꯇꯧ ꯇꯧꯈꯤꯕꯗꯨꯅ ꯏꯍꯩ ꯍꯩꯅꯤꯡꯕꯁꯨ ꯄꯣꯛꯇ꯭ꯔꯦ꯫ ꯀꯟꯌꯥ ꯊꯣꯛꯄꯒꯤ ꯃꯇꯝ ꯌꯧꯔꯗꯨꯅ ꯂꯥꯏꯖꯁꯨ ꯃꯆꯦꯠ ꯑꯃ ꯇꯧꯗꯨꯅ ꯄꯨꯊꯣꯛꯄꯤꯔꯛꯂꯤ꯫ ꯂꯩ ꯀꯣꯏꯕ ꯑꯃꯗꯤ ꯅꯨꯡꯁꯤꯕꯒꯤ ꯃꯔꯤꯕꯨ ꯍꯦꯟꯅ ꯆꯦꯠꯁꯤꯟꯅꯍꯜꯂꯤꯕ ꯅꯨꯖꯥ ꯃꯥꯒꯤ ꯈꯨꯠꯁꯥꯅ ꯆꯦꯛꯁꯤꯟꯅ ꯂꯦꯡꯖꯈꯤꯕ ꯀꯨꯟꯗꯣ ꯂꯩꯔꯥꯡ ꯄꯔꯦꯡ ꯃꯥꯁꯨ ꯍꯨꯛꯅꯈ꯭ꯔꯦ꯫ ꯊꯃꯣꯏ ꯑꯅꯤꯁꯨ ꯍꯦꯟꯅ ꯅꯛꯁꯤꯟꯅꯈ꯭ꯔꯦ꯫ ꯕꯣꯔ ꯑꯃꯒꯤ ꯃꯒꯨꯟ ꯉꯥꯛꯈ꯭ꯔꯦ ꯅꯨꯄꯥꯁꯤꯁꯨ꯫ ꯃꯤꯅ ꯇꯧꯍꯩꯗꯦ, ꯐꯝꯂꯤꯉꯩ ꯂꯦꯡꯒꯅꯨ, ꯃꯤꯠ ꯆꯣꯏꯒꯅꯨ ꯍꯥꯏꯅꯕꯗꯨꯒꯤꯔꯥ ꯁꯨꯛꯂꯦꯡꯕꯨ ꯂꯦꯡꯈꯤꯗ꯭ꯔꯦ꯫ ꯑꯗꯨꯕꯨ ꯀꯨꯟꯗꯣ ꯍꯨꯛꯂꯝꯗꯥꯏꯗꯣ ꯃꯥꯁꯨ ꯅꯣꯛꯐꯦꯠ ꯇꯧꯈꯤꯕꯅꯤ꯫ ꯑꯗꯨꯝꯅ ꯃꯈꯣꯏ ꯑꯅꯤ ꯄꯨꯟꯅ ꯐꯝꯈꯤꯕꯗꯨꯗꯒꯤ ꯎꯈ꯭ꯔꯦ ꯆꯤꯡ, ꯄꯥꯠ, ꯇꯨꯔꯦꯜ ꯑꯅꯤꯒꯤ ꯑꯄꯨꯟꯕꯒꯤ ꯆꯤꯡꯂꯦꯝꯅ ꯐꯖꯕꯒꯤ ꯁꯛꯇꯝꯗꯣ꯫ ꯑꯃꯅꯁꯨ ꯍꯦꯟꯗ ꯑꯃꯅꯁꯨ ꯇꯥꯈꯤꯗ꯭ꯔꯦ꯫ ꯃꯈꯣꯏ ꯑꯅꯤꯒꯤ ꯃꯇꯧꯕꯨ ꯈꯣꯏꯗꯥꯅ ꯌꯦꯡꯖꯔꯤꯕ ꯃꯌꯥꯝ ꯃꯔꯛꯇꯨꯗ ꯂꯨꯁꯤꯁꯨ ꯑꯃꯅꯤ꯫ ꯉꯁꯤꯒꯤ ꯑꯍꯣꯡꯕꯅ ꯊꯜꯂꯕ ꯃꯈꯣꯏ ꯑꯅꯤꯒꯤ ꯁꯛꯇꯝꯗꯨ ꯌꯦꯡꯅ ꯌꯦꯡꯅ ꯃꯣꯃꯣꯟ ꯇꯧꯖꯩ꯫ ꯑꯁꯨꯝꯅ ꯂꯨꯍꯣꯡꯕꯗꯨ ꯃꯄꯨꯡ ꯐꯥꯅ ꯑꯁꯣꯏ ꯑꯉꯥꯝ ꯌꯥꯎꯗ ꯅꯤꯡꯊꯤꯅ ꯂꯣꯏꯁꯤꯟꯈ꯭ꯔꯦ꯫ ꯅꯤꯛꯁꯨ ꯃꯥꯅ ꯍꯥꯟꯅ ꯃꯌꯨꯝꯗ ꯌꯧꯔꯛꯂꯕꯅꯤ꯫ ꯐꯤ ꯍꯣꯡꯗꯣꯛꯂꯒ ꯃꯃꯥꯟꯅꯕ ꯈꯔꯒꯤ ꯆꯥꯅ ꯊꯛꯅꯕ ꯁꯤꯜꯂꯤꯕ ꯑꯗꯣꯝꯗ ꯃꯥꯏ ꯑꯃꯨꯛ ꯑꯣꯟꯁꯤꯟꯈ꯭ꯔꯕꯅꯤ, ꯑꯋꯥꯠ ꯑꯄꯥ ꯂꯩꯇꯅꯕ꯫ ꯀꯩꯅ꯭ꯌꯥ ꯃꯌꯨꯝ ꯁꯥꯔꯤꯕ ꯑꯁꯣꯝꯒꯤ ꯃꯤꯁꯤꯡꯗꯨꯁꯨ ꯏꯀꯨꯏ ꯀꯨꯏꯗ ꯌꯧꯔꯛꯂꯦ꯫ ꯂꯥꯏꯖ ꯃꯥꯒꯤ ꯀꯥ ꯑꯣꯏꯔꯤꯕꯗꯨꯗ ꯄꯨꯁꯤꯜꯂꯛꯂꯒ ꯄꯣꯠꯂꯣꯏ ꯍꯣꯡꯈ꯭ꯔꯦ꯫ ꯃꯥꯒꯤ ꯑꯣꯏꯕ ꯃꯤ ꯑꯃꯐꯥꯎ ꯌꯥꯎꯗꯕ ꯃꯌꯨꯝꯒꯤ ꯃꯁꯨ ꯃꯃꯥ ꯑꯃꯗꯤ ꯃꯆꯦꯕꯨ ꯅꯤꯡꯁꯤꯡ ꯅꯤꯡꯁꯤꯡ ꯄꯀꯞꯇ ꯀꯞꯈ꯭ꯔꯦ꯫ ꯂꯥꯛꯂꯤꯕ ꯃꯌꯥꯝꯗꯨꯒꯤꯁꯨ ꯆꯥꯅ ꯊꯛꯅꯕ ꯁꯤꯜꯂꯤꯕꯁꯤꯡꯗꯣ ꯆꯥꯃꯤꯟ ꯊꯛꯃꯤꯟꯅꯔꯒ ꯍꯟꯅꯈꯤꯕꯁꯨ ꯌꯥꯎꯔꯕꯅꯤ꯫ ꯕꯣꯔꯒꯤ ꯃꯃꯥꯟꯅꯕ ꯈꯔꯁꯨ ꯍꯟꯕ ꯌꯥꯎꯅꯈ꯭ꯔꯦ꯫ ꯃꯇꯝꯗꯤ ꯈꯪꯍꯧꯗꯦ꯫ ꯄꯨꯡ ꯊꯦꯡꯖꯤꯜꯂꯛꯄꯗꯨꯗ ꯆꯤꯡꯂꯦꯝꯕꯅ ꯀꯧꯔꯨꯔꯒ ꯅꯤꯛꯁꯨ ꯆꯥꯛ ꯆꯥꯅꯕ ꯁꯤꯜꯂꯦ꯫ ꯆꯥꯛ ꯆꯥꯕꯗꯨꯁꯨ ꯍꯧꯔꯕꯅꯤ꯫ ꯉꯁꯥꯏꯗꯒꯤ ꯂꯥꯏꯖ ꯎꯗꯕꯗꯨꯗ ꯍꯪꯂꯛꯏ, "ꯂꯥꯏꯖꯗꯤ?" ꯑꯗꯨꯋꯥꯏꯗ ꯅꯛꯅ ꯂꯩꯔꯝꯕ ꯂꯇꯥꯅ ꯈꯨꯝꯂꯛꯏ, "ꯀꯩꯗꯧꯔꯒꯦ? ꯀꯥꯗ ꯂꯩꯔꯝꯒꯅꯤ꯫" "ꯋꯥꯔꯝꯃꯅꯤ, ꯆꯥꯛ ꯆꯥꯅꯕ ꯍꯥꯏꯔꯗꯤ ꯐꯗꯧꯕ꯫" ꯃꯥꯒꯤ ꯋꯥꯗꯨꯗ ꯑꯗꯨꯋꯥꯏꯗ ꯂꯩꯔꯝꯕ ꯃꯤ ꯈꯔꯗꯤ ꯌꯦꯡꯕꯨ ꯌꯦꯡꯅꯔꯛꯂꯕꯅꯤ꯫ ꯇꯨꯃꯤꯟ ꯑꯣꯟꯊꯣꯛꯂꯒ ꯅꯣꯛꯄꯁꯨ ꯌꯥꯎꯔꯤ꯫ ꯃꯗꯨ ꯅꯥꯆꯨꯡꯕꯤꯕ ꯅꯠꯇꯦ ꯃꯥꯗꯤ꯫ ꯃꯥꯒꯤ ꯆꯥꯐꯝ ꯊꯣꯛꯄ ꯈꯔ ꯆꯥꯔꯤ, ꯆꯥꯔꯤꯕ ꯆꯥꯛꯇꯨꯁꯨ ꯃꯁꯥ ꯌꯥꯝꯅ ꯅꯥꯟꯅ ꯆꯥꯔꯤ꯫ ꯈꯔ ꯂꯦꯝꯍꯟꯅꯩ ꯍꯥꯏꯗꯨꯅ ꯑꯃꯨꯛ ꯇꯥꯛꯅꯗ꯭ꯔꯁꯨ ꯃꯁꯥꯅ ꯈꯪꯖꯕꯅ ꯆꯥꯛꯇꯣ ꯂꯦꯝꯍꯜꯂꯤ꯫ ꯃꯤ ꯌꯥꯝ ꯂꯥꯡꯉꯦꯀꯣ ꯑꯩꯈꯣꯏ ꯏꯃꯨꯡꯒꯤ꯫ ꯂꯥꯏꯖꯅ ꯑꯃꯨꯛ ꯆꯥꯛ ꯆꯥꯒꯗꯕ ꯃꯔꯝꯅ ꯍꯪꯒꯣꯏꯈꯤꯗꯅꯕ ꯃꯑꯣꯡꯗ ꯌꯥꯝꯅ ꯅꯥꯟꯈ꯭ꯔꯦ ꯆꯥꯔꯤꯕꯗꯣ꯫ ꯆꯥꯍꯟꯗ꯭ꯔꯁꯨ ꯌꯥꯏ ꯈꯟꯅꯕ ꯃꯤ ꯀꯌꯥ ꯑꯃꯅꯤ꯫ ꯑꯗꯨꯕꯨ ꯆꯠꯅꯕꯤꯁꯦ ꯍꯦꯛ ꯊꯨꯒꯥꯏꯅꯤꯡꯗꯕꯅ ꯃꯥꯁꯨ ꯆꯠꯅꯕꯤꯗꯨꯗ ꯌꯥꯎꯔꯨꯕꯅꯤ꯫ ꯏꯀꯨꯏ ꯀꯨꯏꯅ ꯂꯇꯥꯅ ꯀꯧꯔꯨꯔꯒ ꯂꯥꯏꯖꯁꯨ ꯆꯪꯂꯛꯂꯦ꯫ ꯎꯔꯦ ꯃꯃꯤꯠ ꯃꯃꯥꯏ ꯏꯄꯣꯝ ꯄꯣꯝꯂꯤꯕꯗꯣ꯫ ꯍꯪꯂꯨꯗ꯭ꯔꯕꯁꯨ ꯀꯞꯂꯨꯕꯒꯤ ꯄꯣꯝꯂꯤꯕꯅꯤ ꯏꯔꯥꯏ ꯂꯥꯏꯅ ꯈꯪꯈ꯭ꯔꯦ꯫ ꯐꯝꯂꯝꯕꯗꯒꯤ ꯐꯨꯛ ꯍꯧꯒꯠꯂꯒ ꯉꯛꯂꯞ ꯃꯨꯟꯅ ꯌꯦꯡꯂꯒ, "ꯂꯥꯏꯖ, ꯀꯩꯗꯧꯔꯨꯔꯦ?" ꯂꯥꯏꯖ ꯃꯃꯥꯏꯗꯣ ꯍꯥꯏꯐꯦꯠ ꯂꯧꯊꯔꯒ, "ꯀꯩꯁꯨ ꯇꯧꯗꯦ꯫ ꯆꯥꯛꯁꯦ ꯆꯥꯊꯣꯛꯅꯕ ꯇꯧꯔꯣ, ꯅꯁꯥꯗꯣ ꯌꯥꯝ ꯆꯣꯛꯊꯅ ꯎꯔꯦ꯫" ꯑꯁꯨꯝ ꯀꯨꯏꯅ ꯆꯥꯕ ꯂꯣꯏꯔꯐꯥꯎ ꯂꯩꯁꯤꯟꯕꯗꯣ ꯃꯌꯥꯝ ꯃꯥꯡꯗ ꯏꯐ ꯐꯖꯗꯕꯅ ꯅꯤꯛꯁꯨ ꯊꯣꯛꯈ꯭ꯔꯦ꯫ ꯂꯥꯏꯖꯁꯨ ꯅꯤꯛꯅ ꯆꯥꯔꯝꯕ ꯃꯄꯥꯗꯨꯗ ꯐꯝꯈ꯭ꯔꯦ꯫ ꯊꯣꯏꯅ ꯍꯪꯒꯣꯏꯕꯁꯨ ꯄꯣꯛꯂꯨꯗꯦ, ꯃꯥꯕꯨ ꯅꯨꯡꯁꯤꯕꯒꯤꯗꯃꯛ ꯈꯥꯛꯂꯝꯕ ꯆꯥꯛꯅꯤ ꯈꯟꯅ ꯃꯒꯨꯟ ꯑꯃꯁꯨ ꯍꯥꯞꯄꯤꯗꯨꯅ ꯆꯥꯈ꯭ꯔꯦ ꯆꯥꯛꯂꯨꯛꯇꯨꯃꯁꯨ꯫ ꯅꯨꯄꯥ ꯑꯃꯒꯨꯝ ꯀꯟꯅꯕ ꯄꯥꯡꯒꯜ ꯊꯧꯅꯥꯁꯨ ꯈꯥꯏꯕꯤꯔꯦ ꯈꯟꯈ꯭ꯔꯦ꯫ ꯂꯥꯡꯂꯝꯕ ꯃꯤꯁꯤꯡꯗꯨ ꯍꯟꯅꯈ꯭ꯔꯕꯗ ꯏꯆꯤꯛ ꯆꯤꯛꯍꯧꯔꯕꯅꯤ꯫ ꯅꯤꯛꯁꯨ ꯃꯄꯥꯜꯗ ꯂꯩꯀꯥꯏꯒꯤ ꯅꯨꯄꯥ ꯃꯃꯥꯟꯅꯕ ꯈꯔꯒ ꯆꯥꯏꯔꯤ ꯈꯣꯠꯂꯤꯕꯁꯤꯡꯗꯣ ꯂꯣꯏꯁꯤꯜꯂꯒ ꯂꯩꯕꯅꯤ꯫ ꯃꯥ ꯌꯥꯎꯗ꯭ꯔꯕꯁꯨ ꯃꯤꯉꯣꯟꯗ ꯑꯗꯨꯃꯛ ꯁꯤꯟꯅꯕ ꯌꯥꯏ꯫ ꯑꯗꯨꯕꯨ ꯃꯥ ꯃꯁꯥꯃꯛ ꯌꯥꯎꯅ ꯇꯧꯗꯕ ꯊꯕꯛꯇ ꯏꯄꯦꯟ ꯄꯦꯟꯖꯗꯗꯨꯅ ꯌꯥꯎꯔꯤꯕꯅꯤ꯫ ꯃꯇꯥꯡꯂꯣꯝꯗ ꯇꯨꯡꯂꯣꯝꯗꯒꯤ ꯂꯇꯥꯅ, "ꯏꯕꯨꯡꯉꯣ, ꯅꯪꯗꯤ ꯌꯥꯎꯔꯨꯔꯅꯨꯗꯅ, ꯑꯉꯥꯡꯁꯤꯡꯗ ꯑꯗꯨꯝ ꯇꯧꯍꯜꯂꯣ꯫" ꯅꯤꯛꯁꯨ ꯇꯨꯡꯂꯣꯝꯗ ꯍꯥꯏꯐꯦꯠ ꯑꯣꯟꯊꯣꯛꯂꯒ, "ꯃꯣꯏ ꯃꯊꯟ ꯂꯣꯏꯁꯤꯟꯕ ꯅꯣꯡꯉꯥꯜꯂꯅꯤ꯫" ꯅꯤꯛ ꯑꯃꯨꯛ ꯃꯈꯥ ꯇꯥꯅ ꯂꯣꯏꯁꯤꯟꯕꯗꯣ ꯍꯧꯔꯦ꯫ ꯃꯥꯅ ꯑꯗꯨꯝꯅ ꯂꯩꯔꯤꯉꯩ ꯏꯈꯪ ꯈꯪꯍꯧꯗ ꯒꯥꯔꯕꯦꯖ ꯕꯦꯒ ꯑꯃ ꯄꯥꯏꯔꯒ ꯃꯥꯡ ꯋꯥꯏꯔꯞ ꯑꯃꯣꯠ ꯑꯀꯥꯏ ꯍꯥꯞꯆꯤꯜꯂꯤꯕꯗꯣ ꯎꯕꯗ ꯀꯅꯥꯅꯣ ꯈꯟꯅ ꯌꯦꯡꯊꯣꯛꯂꯨꯕꯅꯤ꯫ ꯑꯗꯨꯕꯨ ꯑꯣꯏꯔꯝꯂꯤꯕ ꯃꯤꯁꯛꯇꯨ ꯎꯕꯗ ꯃꯃꯤꯠ ꯂꯥꯎꯊꯣꯛꯈ꯭ꯔꯦ꯫ ꯃꯈꯨꯠꯇ ꯄꯥꯏꯔꯝꯕ ꯄꯣꯠꯇꯣ ꯊꯥꯗꯔꯝꯂꯒ ꯄ꯭ꯔꯕꯞ ꯆꯪꯁꯤꯜꯂꯛꯇꯨꯅ ꯕꯦꯒꯇꯨ ꯁꯠ ꯁꯠ ꯃꯨꯜꯂꯤ꯫ "ꯀꯩꯅꯣ ꯇꯧꯔꯤꯗꯨꯕꯣ? ꯆꯠꯂꯣ ꯑꯝꯇ, ꯆꯠꯂꯣ, ꯏꯃꯨꯡ ꯆꯪꯉꯣ꯫ ꯑꯩ ꯁꯥꯎꯔꯛꯇ꯭ꯔꯤꯉꯩ ꯊꯨꯅ ꯆꯪꯉꯣ꯫" "ꯀꯩꯗꯧꯔꯒꯦ, ꯌꯥꯝꯕꯣ?" ꯅꯤꯛ ꯇꯨꯡꯂꯣꯝꯗ ꯍꯥꯏꯐꯦꯠ ꯌꯦꯡꯂꯒ ꯂꯥꯏꯖꯕꯨ ꯌꯨꯝꯂꯣꯝꯗ ꯏꯟꯁꯤꯜꯂꯤ꯫ "ꯆꯠꯂꯣ, ꯁ꯭ꯋꯥꯏ ꯂꯩꯅꯣ, ꯏꯃꯨꯡ ꯆꯪꯉꯣ꯫" ꯃꯥꯅ ꯍꯦꯛ ꯉꯝꯗꯅ ꯏꯃꯨꯡ ꯆꯪꯍꯟꯈ꯭ꯔꯦ ꯂꯥꯏꯁꯤꯕꯨ꯫ ꯃꯇꯥꯡꯗꯨꯗ ꯏꯃꯨꯡꯗꯒꯤ ꯆꯤꯡꯂꯦꯝꯕꯁꯨ ꯍꯩ ꯃꯍꯤ ꯕꯣꯇꯜ ꯑꯃ ꯄꯥꯏꯔꯒ ꯃꯄꯥꯟꯗ ꯊꯣꯔꯛꯄꯅꯤ꯫ ꯑꯗꯨꯕꯨ ꯃꯌꯥꯝꯕ ꯑꯃꯗꯤ ꯃꯇꯩꯃꯁꯤꯒꯤ ꯃꯇꯧꯗ ꯏꯉꯛ ꯉꯛꯅ ꯌꯦꯡꯂꯝꯕꯗꯩ ꯄ꯭ꯔꯞ ꯄ꯭ꯔꯞ ꯆꯪꯈ꯭ꯔꯦ꯫ ꯄꯨꯡꯗꯤ ꯐꯅ ꯊꯦꯡꯂꯝꯂꯅꯤ꯫ ꯅꯤꯛꯅ ꯊꯕꯛ ꯏꯪꯈꯥꯡ ꯂꯣꯏꯁꯤꯜꯂꯝꯂꯒ ꯃꯥꯒꯤ ꯀꯥꯗ ꯆꯪꯉꯛꯄꯗꯣ, ꯂꯥꯏꯖꯁꯨ ꯐꯝ ꯁꯦꯝꯕ ꯂꯣꯏꯔꯒ ꯐꯝꯖꯥꯎꯗꯨꯗ ꯍꯤꯞꯂꯒ ꯂꯩꯔꯝꯂꯦ꯫ ꯇꯨꯝꯈ꯭ꯔꯕ꯭ꯔꯥ ꯇꯨꯝꯗ꯭ꯔꯤꯕ꯭ꯔꯥ ꯈꯪꯅꯤꯡꯕꯅ ꯅꯤꯛꯁꯨ ꯃꯥꯒꯤ ꯐꯃꯨꯡꯗꯨꯗ ꯐꯝꯂꯒ, "ꯇꯨꯝꯃꯕꯣ?" ꯂꯥꯏꯖꯗꯤ ꯇꯨꯝꯈ꯭ꯔꯕ ꯃꯥꯜꯂꯦ, ꯀꯧꯕꯗ ꯈꯨꯝꯃꯛꯇ꯭ꯔꯦ꯫ ꯅꯤꯛꯁꯨ ꯄꯦꯟꯗ꯭ꯔꯤꯕ꯭ꯔꯥ ꯑꯃꯨꯛꯁꯨ ꯍꯟꯖꯤꯟꯅ ꯀꯧꯔꯨꯏ꯫ "ꯇꯥꯕ꯭ꯔꯣ?" ꯍꯟꯗꯛꯇꯤ ꯂꯥꯏꯖ ꯍꯤꯞꯂꯝꯕꯗꯒꯤ ꯐꯨꯛ ꯍꯧꯒꯠꯂꯛꯂꯦ꯫ ꯇꯁꯦꯡꯅ ꯇꯨꯝꯂꯨꯕ ꯃꯥꯜꯂꯤ꯫ ꯐꯨꯛ ꯍꯧꯒꯠꯂꯛꯄꯗꯨꯗ ꯃꯁꯥꯗꯣ ꯒ꯭ꯌꯥꯟ ꯃꯦꯟ ꯇꯥꯗꯕ ꯃꯑꯣꯡꯗ ꯂꯩ꯫ "ꯇꯨꯝꯃꯨꯔꯕꯣ ꯅꯪꯕꯣ?" ꯂꯥꯏꯖ ꯀꯥꯡꯈꯜ ꯍꯥꯏꯗꯣꯛꯂꯒ, "ꯀꯩ ꯍꯥꯏꯒꯦ?" "ꯑꯩꯅ ꯇꯨꯝꯕ ꯊꯨꯒꯥꯏꯔꯕꯣ?" "ꯑꯩ ꯉꯥꯏꯍꯥꯛ ꯑꯣꯏꯔꯨꯔꯦ꯫" "ꯋꯥꯔꯕꯣ?" "ꯋꯥꯗꯦ꯫" "ꯀꯩꯒꯤ ꯑꯣꯏꯗꯕ ꯉꯥꯡꯉꯤꯅꯣ ꯋꯥꯔꯤꯗꯨꯗꯤ?" ꯂꯥꯏꯖ ꯁꯛꯐꯝ ꯑꯣꯜꯂꯛꯏ꯫ "ꯏꯃꯥꯒ ꯏꯆꯦꯒ ꯌꯥꯎꯔꯝꯃꯗꯤ ꯌꯥꯝ ꯅꯨꯡꯉꯥꯏꯅꯤ꯫" ꯍꯟꯗꯛꯀꯤ ꯂꯥꯏꯖꯒꯤ ꯃꯊ꯭ꯋꯥꯏ ꯅꯨꯡꯉꯥꯏꯇ ꯏꯇꯨꯛ ꯇꯨꯛꯊꯅ ꯍꯥꯏꯔꯛꯄ ꯋꯥꯍꯩꯗ ꯅꯤꯛꯇꯣ ꯐꯝꯂꯝꯕꯗꯒꯤ ꯍꯧꯒꯠꯂꯒ ꯂꯥꯏꯖꯒꯤ ꯅꯥꯛꯇ ꯑꯣꯏꯅ ꯐꯝꯊꯔꯛꯂꯦ꯫ ꯈꯖꯥꯏꯗ ꯇꯥꯔꯤꯕ ꯁꯝꯗꯣ ꯅꯥꯞꯄꯗ ꯊꯦꯠꯆꯤꯟꯕꯤꯔꯒ, "ꯅꯣꯡꯃ ꯆꯠꯂꯨꯔ ꯂꯣꯏꯔꯦ, ꯀꯩꯗꯧꯔꯒꯦ ꯑꯗꯨꯕꯨ?" "ꯃꯆꯥ ꯑꯩꯉꯣꯟꯗ ꯌꯥꯝ ꯁꯥꯎꯔꯝꯒꯅꯤꯀꯣ ꯏꯃꯥꯁꯨ?" "ꯁꯥꯎꯔꯣꯏꯗ, ꯀꯩꯒꯤ ꯁꯥꯎꯗꯣꯏꯅꯣ? ꯉꯥꯏꯍꯥꯛ ꯁꯥꯎꯕ ꯈꯛꯅꯤ ꯃꯈꯣꯏꯁꯨ꯫ ꯀꯨꯏꯅ ꯁꯥꯎꯕ ꯌꯥꯄꯣꯠꯇꯦꯗ꯫ ꯍꯦꯛ ꯁꯥꯎꯔꯝꯕꯗꯅꯦ ꯌꯥꯝꯕꯨꯡꯅ ꯁꯥꯎꯗꯅꯕ ꯍꯥꯏꯗꯣꯏꯕ꯫ ꯉꯔꯥꯡꯁꯨ ꯏꯃꯥꯗꯣ ꯃꯪꯗ ꯎꯔꯝꯃꯤ꯫" "ꯅꯪ ꯌꯥꯝ ꯈꯟꯖꯤꯜꯂ ꯃꯥꯜꯂꯦ꯫ ꯑꯗꯨꯝꯅ ꯁꯨꯝ ꯈꯟꯖꯤꯜꯂꯗꯤ ꯍꯛꯆꯥꯡꯁꯨ ꯁꯣꯛꯂꯛꯄ ꯇꯥꯔꯦ꯫ ꯑꯗꯨꯒꯤ ꯁꯔꯨꯛ ꯄꯣꯊꯥꯔꯨꯔꯣ ꯆꯠꯂꯣ꯫ ꯅꯁꯥꯗꯣ ꯌꯦꯡꯕꯗ ꯌꯥꯝ ꯁꯣꯟꯊꯅ ꯎꯔꯦ꯫" ꯑꯁꯨꯝꯅ ꯂꯥꯏꯖ ꯄꯣꯊꯥꯍꯟꯈꯤꯕꯒ ꯅꯤꯛꯁꯨ ꯊꯣꯏꯅ ꯋꯥ ꯃꯈꯥ ꯇꯥꯗ ꯍꯤꯞꯈ꯭ꯔꯦ꯫ ꯃꯊꯪꯒꯤ ꯅꯨꯃꯤꯠꯇꯨꯅꯤ꯫ ꯅꯤꯛꯅ ꯃꯤꯀꯞ ꯊꯣꯔꯛꯄꯗ ꯐꯅ ꯐꯅ ꯉꯜꯂꯦ ꯈꯟꯖꯕꯅꯤ꯫ ꯑꯗꯨꯕꯨ ꯂꯥꯏꯖꯅ ꯍꯜꯂꯝꯂꯦ꯫ ꯍꯤꯞꯂꯝꯕꯗꯒꯤ ꯍꯧꯒꯠꯂꯒ ꯐꯝꯅ ꯐꯝꯅ ꯐꯣꯟꯗꯨ ꯂꯧꯔꯒ ꯄꯨꯡ ꯌꯦꯡꯉꯤ꯫ 5:30 ꯈꯔꯗꯤ ꯍꯦꯜꯂꯝꯂꯦ꯫ ꯃꯥꯁꯨ ꯃꯈꯥ ꯇꯥꯅ ꯍꯤꯞꯆꯤꯟꯗꯅ ꯑꯗꯨꯃꯛ ꯍꯧꯒꯠꯂꯦ꯫ ꯅꯣꯡꯃ ꯅꯤꯅꯤꯗꯤ ꯍꯧꯖꯤꯟꯈ꯭ꯔꯦ꯫ ꯃꯆꯥꯒꯤ ꯋꯥꯈꯜꯗ ꯂꯥꯏꯃꯟ ꯑꯣꯏꯔꯕꯤ ꯃꯦꯝꯊꯣꯏꯗꯣ ꯍꯥꯟꯅꯗꯒꯤ ꯃꯁꯥꯒ ꯈꯔ ꯐꯠꯇꯕꯒ ꯍꯟꯗꯛꯅ ꯍꯦꯟꯅ ꯁꯣꯛꯆꯤꯜꯂꯕꯅꯤ꯫ ꯃꯤꯁꯅꯥꯗꯨ ꯆꯥꯛ ꯏꯁꯤꯡ ꯂꯣꯏꯁꯤꯜꯂꯝꯂꯒ ꯃꯃꯥꯕꯨ ꯆꯥꯛ ꯄꯤꯖꯔꯝꯂꯕ ꯇꯨꯡ ꯔꯁꯦꯜꯕꯨ ꯄꯨꯔꯒ ꯃꯃꯥꯒꯤ ꯍꯤꯗꯥꯛ ꯂꯩꯕ ꯂꯥꯛꯄꯅꯤ꯫ ꯃꯆꯥ ꯔꯁꯦꯜ ꯌꯥꯎꯕꯅ ꯂꯥꯏꯟ ꯒꯥꯔꯤꯗ ꯃꯇꯦꯛ ꯑꯃ ꯇꯣꯡꯂꯒ ꯐꯥꯔꯃꯥꯁꯤ ꯐꯥꯎꯕ ꯐꯝꯕ ꯆꯥꯎꯅ ꯐꯝꯕ ꯑꯃꯗ ꯂꯥꯛꯄꯅꯤ꯫ ꯂꯩꯗꯧꯔꯤꯕ ꯍꯤꯗꯥꯛꯇꯨꯅ ꯈꯔ ꯐꯪꯒꯟꯗꯕ ꯑꯃ ꯑꯣꯏꯕꯅ ꯈꯔ ꯆꯥꯎꯅ ꯐꯝꯕꯗꯨꯗ ꯑꯣꯏꯅ ꯂꯥꯛꯄ ꯑꯣꯏꯕꯅꯤ꯫ ꯗꯣꯛꯇꯔꯒꯤ ꯄ꯭ꯔꯦꯁꯀ꯭ꯔꯤꯞꯁꯟꯗꯨ ꯎꯠꯂꯒ ꯍꯤꯗꯥꯛꯁꯤꯡꯗꯨ ꯂꯩꯕ ꯂꯣꯏꯕꯒ ꯃꯤꯠꯁꯅꯥꯁꯨ ꯔꯁꯦꯜꯕꯨ ꯃꯈꯨꯠ ꯁꯝꯂꯒ ꯂꯥꯛꯄ ꯍꯧꯏ꯫ ꯆꯠꯅ ꯆꯠꯅ ꯔꯁꯦꯜꯅ, "ꯃꯃꯥ, ꯆꯥꯆꯥꯗꯣ ꯉꯁꯤꯁꯨ ꯂꯥꯛꯇꯦ, ꯀꯩꯒꯤꯅꯣ? ꯑꯩꯒ ꯑꯆꯥꯄꯣꯠ ꯂꯩꯔꯛꯀꯅꯤ ꯍꯥꯏꯔꯒ ꯁꯨꯛꯂꯥꯛꯁꯨ ꯂꯥꯛꯇꯦ꯫" ꯑꯗꯨꯕꯨ ꯃꯤꯠꯁꯅꯥ ꯃꯆꯥꯒꯤ ꯋꯥꯍꯪꯗꯨꯒꯤ ꯄꯥꯎꯈꯨꯝ ꯄꯤꯔꯨꯗ꯭ꯔꯦ꯫ ꯂꯝꯕꯤ ꯃꯄꯥꯜꯗꯨꯗ ꯂꯦꯞꯅ ꯂꯦꯞꯅ ꯒꯥꯔꯤ ꯂꯥꯛꯄ ꯉꯥꯏꯔꯤ꯫ ꯔꯁꯦꯜ ꯃꯃꯥꯗ ꯌꯦꯡꯈꯠꯂꯒ, "ꯃꯃꯥ, ꯑꯥꯏꯁ ꯀ꯭ꯔꯤꯝ ꯆꯥꯅꯤꯡꯉꯦ꯫" ꯃꯤꯠꯁꯅꯥ ꯃꯆꯥꯗ ꯌꯦꯡꯂꯒ, "ꯀꯗꯥꯏꯅꯣ ꯌꯣꯜꯂꯤꯗꯨꯕꯣ?" ꯔꯁꯦꯜꯁꯨ ꯃꯈꯨꯠ ꯃꯆꯥꯗꯨꯅ ꯑꯥꯏꯁ ꯀ꯭ꯔꯤꯝ ꯌꯣꯜꯂꯤꯕ ꯃꯈꯨꯠꯇꯨꯗ ꯊꯤꯜꯂꯒ ꯃꯃꯥꯗ ꯇꯥꯛꯂꯦ꯫ ꯃꯈꯣꯏ ꯑꯅꯤꯃꯨꯛ ꯂꯥꯛꯂꯒ ꯃꯤꯠꯁꯅꯥꯅ ꯃꯆꯥ ꯔꯁꯦꯜꯒꯤ ꯑꯥꯏꯁ ꯀ꯭ꯔꯤꯝ ꯑꯃ ꯂꯩꯕꯤꯔꯦ꯫ ꯑꯥꯏꯁ ꯀ꯭ꯔꯤꯝ ꯑꯃ ꯂꯩꯕꯤꯕꯗꯒꯤ ꯔꯁꯦꯜꯁꯨ ꯋꯥ ꯉꯥꯡꯂꯛꯈꯤꯗ꯭ꯔꯦ꯫ ꯍꯥꯟꯅꯒꯤ ꯃꯐꯝꯗ ꯑꯃꯨꯛ ꯍꯜꯂꯛꯂꯒ ꯂꯦꯞꯂꯒ ꯂꯩꯔꯤꯉꯩ, ꯃꯈꯣꯏꯒꯤ ꯍꯦꯛ ꯃꯃꯥꯡꯗ ꯒꯥꯔꯤ ꯑꯃ ꯈꯥꯝꯂꯛꯈꯤꯕꯗꯣ ꯃꯤꯠꯁꯅꯥꯁꯨ ꯀꯅꯥꯅꯣ ꯈꯟꯅ ꯌꯦꯡꯂꯒ ꯂꯩꯕꯅꯦ꯫ ꯃꯥꯗ ꯅꯠꯇꯦ, ꯏꯁ, ꯔꯁꯦꯜꯁꯨ ꯏꯄꯤꯛ ꯄꯤꯛꯈꯩ ꯒꯥꯔꯤꯗꯨꯗ ꯌꯦꯡꯂꯤ꯫ ꯑꯗꯨꯕꯨ ꯃꯤꯀꯨꯞ ꯈꯔ ꯂꯩꯕꯒ ꯒꯥꯔꯤꯗꯒꯤ ꯀꯨꯝꯂꯛꯂꯤꯕ ꯃꯤꯁꯛꯇꯨ ꯎꯕꯗ ꯃꯤꯠꯁꯅꯥꯗꯤ ꯍꯦꯟꯅ ꯉꯛꯈ꯭ꯔꯦ꯫ ꯃꯃꯥꯅ ꯃꯨꯟꯅ ꯌꯦꯡꯂꯒ ꯂꯩꯈꯤꯕꯗꯨꯗ ꯔꯁꯦꯜꯁꯨ ꯋꯥꯍꯪ ꯍꯪꯕ ꯍꯧꯔꯛꯂꯦ꯫ "ꯃꯃꯥ, ꯀꯅꯥꯅꯣ?" ꯃꯆꯥꯒꯤ ꯋꯥꯍꯪꯗꯨꯗ ꯃꯤꯠꯁꯅꯥ ꯃꯤꯠꯐꯝ ꯍꯣꯡꯂꯒ ꯃꯆꯥꯗ ꯌꯦꯡꯂꯛꯏ꯫ ꯄꯥꯎꯈꯨꯝꯗꯤ ꯄꯤꯗ ꯑꯃꯨꯛ ꯑꯣꯟꯊꯣꯛꯈ꯭ꯔꯦ꯫ "ꯏꯇꯩꯃ, ꯆꯤꯡꯂꯦꯝꯕ ꯀꯗꯥꯏ ꯆꯠꯂꯨꯕꯅꯣ?" ꯆꯤꯡꯂꯦꯝꯕ ꯃꯇꯩꯃ ꯃꯤꯠꯁꯅꯥꯗ ꯌꯦꯡꯅ ꯌꯦꯡꯅ ꯍꯥꯏꯔꯛꯂꯤ꯫ "ꯑꯩ ꯏꯇꯩꯃ ꯎꯅꯒꯦ ꯈꯟꯅ ꯂꯥꯛꯄꯅꯤ꯫ ꯀꯔꯤ ꯂꯩꯔꯦ?" ꯆꯤꯡꯂꯦꯝꯕ ꯃꯤꯀꯨꯞ ꯈꯔ ꯇꯨꯃꯤꯟꯅ ꯂꯩꯕꯒ, "ꯏꯇꯩꯃ ꯁꯤꯂꯥꯏꯁꯤꯅ ꯏꯇꯩꯃꯒ ꯏꯃꯥꯒꯕꯨ ꯁꯨꯝ ꯁꯣꯟꯗꯅ ꯂꯩ꯫ ꯏꯇꯩꯃ ꯁꯤꯂꯥꯏꯁꯤꯕꯨ ꯂꯧꯈꯠꯄꯤꯌꯨ ꯍꯥꯏꯅꯤꯡꯕꯒꯤ ꯂꯥꯛꯄꯅꯤ꯫ ꯅꯅꯥꯎꯅ ꯂꯥꯛꯏꯁꯦ ꯑꯇꯩ ꯀꯅꯥꯁꯨ ꯈꯪꯍꯧꯗꯦ꯫ ꯍꯧꯗꯣꯛꯎꯔꯁꯨ ꯀꯥꯟꯅꯔꯣꯏꯗ꯭ꯔꯥ ꯈꯟꯕꯒꯤ ꯑꯩꯅ ꯑꯣꯏꯅ ꯂꯥꯛꯄꯅꯤ꯫" "ꯆꯤꯡꯂꯦꯝꯕ, ꯋꯥꯐꯝꯗꯨꯒꯤ ꯑꯣꯏꯔꯗꯤ ꯌꯥꯔꯦꯗ꯫ ꯃꯈꯥ ꯆꯠꯊꯅꯔꯒꯨꯝꯁꯦ꯫ ꯏꯇꯩꯃꯁꯨ ꯊꯦꯡꯉꯦ꯫ ꯆꯠꯂꯒꯦ, ꯅꯪꯁꯨ ꯍꯟꯈ꯭ꯔꯣ꯫" ꯔꯁꯦꯜ ꯃꯃꯥꯗ ꯅꯤꯡꯉꯥꯏ ꯇꯧꯔꯒ ꯍꯪꯂꯛꯏ, "ꯃꯃꯥ, ꯆꯆꯥ ꯄꯜꯂꯤꯁꯦ ꯀꯩꯒꯤꯅꯣ?" ꯆꯤꯡꯂꯦꯝꯕꯁꯨ ꯔꯁꯦꯜꯗ ꯌꯦꯡꯂꯛꯏ꯫ ꯀꯧꯕꯁꯨ ꯍꯦꯛ ꯉꯝꯗ ꯃꯣꯃꯣꯟ ꯅꯣꯛꯅ ꯌꯦꯡꯉꯤ꯫ ꯔꯁꯦꯜ ꯃꯈꯨꯠ ꯃꯆꯥꯗꯨꯅ ꯃꯃꯥꯒꯤ ꯃꯈꯨꯠ ꯁꯝꯅ ꯁꯝꯅ ꯃꯉꯣꯟꯗ ꯇꯤꯡꯉꯛ ꯇꯤꯡꯉꯛ ꯌꯦꯡꯂꯒ ꯂꯩꯕꯗ ꯎꯔꯒ ꯍꯦꯟꯅ ꯅꯨꯡꯁꯤꯕꯁꯨ ꯄꯣꯛꯈ꯭ꯔꯦ꯫ ꯑꯗꯨꯕꯨ ꯃꯇꯩ ꯃꯃꯤꯠꯁꯅꯥꯒꯤ ꯁꯛꯐꯝ ꯑꯃꯗꯤ ꯍꯥꯏꯔꯛꯈ꯭ꯔꯤꯕ ꯋꯥꯍꯩꯗꯨꯅ ꯑꯃꯨꯛꯁꯨ ꯅꯣꯛꯄ ꯉꯝꯗꯦ꯫ ꯍꯦꯟꯅ ꯅꯨꯡꯉꯥꯏꯖꯗ꯭ꯔꯕꯅꯤ ꯏꯃꯨꯡ ꯑꯅꯤꯁꯤꯒꯤ ꯈꯟꯕꯗ꯫ ꯏꯇꯦꯝ ꯁꯤꯡꯒꯥꯏꯁꯅꯗꯤ ꯏꯇꯩꯃꯕꯨ ꯑꯗꯨꯝ ꯁꯣꯟꯖꯕꯅꯤ꯫ ꯆꯤꯡꯂꯦꯝꯕꯒꯤ ꯋꯥꯍꯩꯗꯣ ꯃꯤꯠꯁꯅꯥ ꯇꯥꯔꯤꯕꯅꯤ, ꯑꯗꯨꯕꯨ ꯈꯨꯝꯂꯛꯇ꯭ꯔꯦ꯫ ꯇꯁꯦꯡꯅ ꯈꯨꯝꯂꯔꯣꯏꯒꯦ ꯅꯤꯡꯈ꯭ꯔ ꯃꯥꯜꯂꯦ꯫ "ꯏꯇꯩꯃ, ꯑꯗꯨꯗꯤ ꯑꯩꯁꯨ ꯆꯠꯈ꯭ꯔꯒꯦ꯫" ꯍꯟꯗꯛꯇꯤ ꯃꯤꯠꯁꯅꯥꯗꯣ ꯇꯞꯅ ꯄꯥꯎꯈꯨꯝ ꯄꯤꯔꯛꯏ꯫ "ꯍꯣꯏ꯫" ꯆꯤꯡꯂꯦꯝꯕꯁꯨ ꯔꯁꯦꯜꯗ ꯑꯃꯨꯛꯇꯪ ꯌꯦꯡꯂꯝꯂꯒ ꯍꯟꯈ꯭ꯔꯦ꯫ ꯃꯤꯠꯁꯅꯥꯁꯨ ꯒꯥꯔꯤ ꯑꯃꯗ ꯇꯣꯡꯂꯒ ꯃꯌꯨꯝꯗ ꯍꯜꯂꯛꯂꯦ꯫ ꯒꯥꯔꯤ ꯇꯣꯡꯅ ꯇꯣꯡꯅ ꯋꯥꯈꯜ ꯃꯌꯥꯝ ꯑꯃꯁꯨ ꯈꯜꯂꯤꯕꯅꯤ꯫ ꯑꯗꯨꯕꯨ ꯑꯉꯥꯡ ꯑꯣꯏꯔꯤꯕ ꯔꯁꯦꯜꯗꯤ ꯃꯃꯥꯗ ꯋꯥꯍꯪ ꯃꯌꯥꯝ ꯇꯠꯇꯅ ꯍꯪꯂꯤ꯫ ꯃꯌꯨꯝ ꯌꯧꯗ꯭ꯔꯤꯉꯩ ꯒꯥꯔꯤꯗꯒꯤ ꯍꯪꯕ ꯍꯧꯕꯗꯨꯅ ꯃꯌꯨꯝ ꯍꯦꯛ ꯌꯧꯕ ꯐꯥꯎ ꯄꯪꯍꯪꯗ ꯍꯪꯂꯤ꯫ ꯃꯤꯠꯁꯅꯥꯁꯨ ꯐꯖꯅ ꯈꯨꯝꯕꯤꯗꯦ, ꯎꯔꯩ ꯄꯥꯔꯩ ꯇꯧꯔꯒ ꯑꯗꯨꯃꯛ ꯇꯧꯊꯣꯛꯂꯕꯅꯤ꯫ "ꯂꯥꯏꯖꯥ, ꯂꯥꯏꯖꯥ, ꯇꯥꯕ꯭ꯔꯣ?" ꯅꯤꯛꯅ ꯀꯣꯏꯀꯧ ꯀꯧꯔꯒ ꯆꯪꯉꯛꯄꯗꯨꯗ ꯂꯥꯏꯖꯥ ꯆꯥꯛꯈꯨꯝꯂꯣꯝꯗꯒꯤ ꯃꯈꯨꯠꯇꯣ ꯇꯩꯗꯣꯛꯄ ꯐꯥꯎ ꯅꯪꯗꯈꯩ ꯀꯩꯗꯧꯔꯕꯅꯣ ꯈꯟꯅ ꯆꯦꯟꯊꯣꯔꯛꯏ꯫ "ꯀꯩꯅꯣ ꯌꯥꯝꯕꯣꯡ, ꯊꯕꯛ ꯆꯠꯅꯤ ꯆꯠꯈ꯭ꯔꯒ ꯑꯃꯨꯛ ꯍꯜꯂꯛꯏꯗꯤ?" ꯅꯤꯛꯁꯨ ꯊꯣꯡꯖꯤꯜ ꯃꯌꯥꯗ ꯂꯦꯞꯄꯝꯕꯅꯤ꯫ ꯂꯥꯏꯖꯥꯕꯨ ꯎꯕꯗ ꯋꯥ ꯂꯪ ꯑꯃ ꯐꯥꯎ ꯉꯥꯡꯗꯈꯩ ꯈꯨꯗꯥꯡꯗꯨ ꯇꯥꯞ ꯄꯥꯏꯔꯒ ꯃꯈꯣꯏ ꯀꯥ ꯇꯝꯅ ꯄꯨꯈꯠꯂꯛꯏ꯫ ꯏꯈꯪ ꯈꯪꯍꯧꯗ ꯆꯪꯉꯛꯄꯗꯣ ꯂꯥꯏꯖꯥꯁꯨ ꯒ꯭ꯌꯥꯟ ꯃꯦꯟ ꯇꯥꯗ ꯑꯗꯨꯃꯛ ꯏꯟꯅꯩ꯫ ꯀꯥ ꯌꯧꯕꯒ ꯅꯤꯛꯁꯨ ꯐꯥꯔꯝꯕ ꯂꯥꯏꯖꯥꯒꯤ ꯃꯈꯨꯠꯇꯣ ꯊꯥꯗꯣꯛꯄꯤꯔꯛꯂꯒ ꯍꯥꯏꯔꯛꯏ, "ꯐꯤ ꯂꯣꯏꯁꯤꯜꯂꯣ꯫" ꯂꯥꯏꯖꯥ ꯉꯛꯅ ꯃꯃꯤꯠꯇꯣ ꯈꯖꯤꯛ ꯂꯥꯎꯊꯣꯛꯂꯒ, "ꯀꯩꯅꯣ ꯌꯥꯝꯕꯣꯡ, ꯀꯩꯒꯤꯅꯣ? ꯀꯥꯏ ꯆꯠꯇꯣꯏꯅꯣꯕ?" "ꯊꯕꯛ ꯆꯠꯂꯨꯁꯦ꯫ ꯌꯥꯝ ꯍꯪꯒꯅꯨ, ꯁꯠ ꯁꯠ ꯂꯣꯏꯁꯤꯜꯂꯨ꯫" "ꯑꯩ ꯀꯣꯟ ꯐꯦꯡꯉꯝꯕꯅꯦ, ꯂꯣꯏꯍꯧꯗ꯭ꯔꯤ, ꯑꯝꯇ ꯂꯣꯏꯁꯤꯜꯂꯨꯈꯤꯒꯦ꯫" ꯋꯥꯍꯩꯁꯤ ꯍꯥꯏꯔꯒ ꯊꯩꯔꯒ ꯆꯠꯅꯕ ꯍꯣꯠꯅꯔꯛꯄꯗ ꯅꯤꯛꯅ ꯑꯃꯨꯛꯁꯨ ꯊꯠꯂꯒ, "ꯀꯩꯒꯤꯅꯣ? ꯐꯦꯡꯉꯨꯔꯅꯨ ꯌꯥꯔꯦ, ꯂꯇꯥ ꯑꯗꯨꯝ ꯐꯦꯡꯁꯤꯅꯤ꯫ ꯆꯠꯂꯣ, ꯐꯤ ꯂꯣꯏꯁꯤꯜꯂꯣ꯫" "ꯀꯩꯅꯣ ꯌꯥꯝꯕꯣꯡ, ꯅꯪ ꯉꯥꯎꯔꯕꯣ?" ꯅꯤꯛ ꯃꯈꯨꯠ ꯈꯨꯗꯣꯝꯕꯤꯗꯨ ꯗ꯭ꯔꯦꯁꯤꯡ ꯇꯦꯕꯜꯗ ꯂꯩꯔꯤꯕ ꯑꯗꯣꯝ ꯊꯤꯜꯂꯒ, "ꯆꯠꯂꯣ, ꯂꯣꯏꯁꯤꯜꯂꯨꯔꯣ, ꯀꯦꯗꯧꯕ ꯀꯦꯔꯨꯔꯣ꯫ ꯀꯦꯔꯣꯏ ꯍꯥꯏꯔꯒꯅ ꯑꯗꯨꯝ ꯆꯠꯈ꯭ꯔꯁꯦ꯫" "ꯑꯩ ꯀꯣꯟ ꯐꯦꯡꯕ ꯑꯝꯇ ꯂꯣꯏꯁꯤꯜꯂꯨꯈꯤꯒꯦꯕ, ꯑꯗꯨꯒ ꯌꯥꯝꯕꯨꯡꯒꯤꯗꯣ ꯑꯃꯨꯛ ꯀꯣꯟꯅ ꯈꯟꯅꯔꯁꯦ꯫" ꯍꯥꯏꯔꯒ ꯑꯃꯨꯛꯁꯨ ꯆꯠꯈꯤꯒꯦ ꯍꯣꯠꯅꯔꯛꯄꯗ ꯅꯤꯛꯁꯨ ꯇꯥꯞ ꯑꯃꯨꯛ ꯐꯥꯔꯒ ꯐꯃꯨꯡ ꯂꯩꯔꯤꯕ ꯑꯗꯣꯝꯗ ꯄꯨꯔꯛꯇꯨꯅ ꯐꯝꯍꯜꯂꯤ꯫ ꯃꯥꯅ ꯑꯣꯏꯅ ꯄ꯭ꯔꯞ ꯄ꯭ꯔꯞ ꯆꯪꯁꯤꯜꯂꯒ ꯔꯨꯝꯒꯤ ꯊꯣꯡꯗꯣ ꯂꯣꯛ ꯇꯧꯁꯤꯜꯂꯤ꯫ ꯑꯃꯨꯛ ꯍꯟꯖꯤꯜꯂꯛꯂꯒ, "ꯂꯣꯏꯁꯤꯜꯂꯣ, ꯑꯩ ꯉꯥꯏꯔꯕꯅꯦ꯫" "ꯑꯩ ꯆꯠꯅꯤꯡꯗꯦ ꯍꯥꯏꯕꯅꯦ, ꯌꯥꯝꯕꯨꯡ꯫" "ꯅꯪ ꯆꯠꯅꯤꯡꯗ꯭ꯔꯁꯨ ꯆꯠꯇꯕ ꯌꯥꯔꯣꯏꯕ꯫" "ꯑꯁ, ꯀꯩꯅꯣ ꯈꯪꯗꯦ ꯑꯋꯣꯏꯕ, ꯑꯩ ꯁꯨꯝ ꯀꯞꯅꯤꯡꯉꯛꯇꯣꯔꯦꯕꯣ꯫" "ꯃꯤ ꯅꯨꯄꯤꯅ ꯅꯨꯄꯥꯅ ꯀꯣꯏꯕ ꯄꯨꯕꯤꯗꯦꯅ ꯀꯞꯅꯩ, ꯑꯗꯨꯒ ꯅꯪꯅ ꯀꯣꯏꯕ ꯆꯠꯂꯨꯁꯦ ꯍꯥꯏꯕꯩ ꯀꯞꯄꯗꯤ?" "ꯌꯥꯝꯕꯨꯡ, ꯀꯩ ꯍꯥꯏꯌꯣ ꯍꯥꯏꯕꯅꯣ?" "ꯃꯇꯥꯡ ꯆꯥꯗꯕꯩ ꯀꯞꯅꯤꯡꯉꯛꯄ꯫" "ꯃꯇꯥꯡ ꯆꯥꯒꯦꯔꯥ ꯆꯥꯔꯣꯏꯔꯥ, ꯆꯠꯇꯕꯗꯣ ꯁꯨꯛꯌꯥ ꯌꯥꯔꯣꯏ꯫ ꯁꯦ, ꯑꯝꯇ ꯂꯣꯏꯁꯤꯜꯂꯨꯔꯣ ꯆꯠꯂꯣ, ꯃꯔꯝ ꯃꯣꯛꯄꯅꯦ, ꯑꯩ ꯉꯥꯏꯒꯦꯕ꯫" ꯍꯥꯏꯅꯕ ꯌꯥꯔꯔꯣꯏ ꯈꯪꯕꯅ ꯂꯥꯏꯖꯁꯨ ꯇꯟꯗꯦ ꯃꯥꯟꯗꯦ ꯇꯧꯅ ꯂꯣꯏꯁꯤꯟꯕ ꯍꯧꯈ꯭ꯔꯦ꯫ ꯅꯤꯛꯁꯨ ꯊꯣꯡꯖꯤꯜ ꯃꯌꯥꯗ ꯂꯦꯞꯄꯝꯕꯗꯩ ꯃꯁꯥꯗꯣ ꯈꯔ ꯊꯣꯡꯗꯨꯗ ꯑꯃꯨꯛ ꯉꯥꯔꯒ ꯂꯦꯞꯂꯤ꯫ ꯂꯦꯞꯅ ꯂꯦꯞꯅ ꯑꯃꯨꯛꯁꯨ ꯂꯣꯏꯁꯤꯜꯂꯤꯕꯗꯣ ꯂꯣꯏꯗ꯭ꯔꯤꯕ꯭ꯔꯥ ꯈꯟꯅ ꯆꯦꯞꯊꯗꯨꯅ ꯌꯦꯡꯂꯤꯕꯅꯤ꯫ ꯃꯤꯅꯤꯠꯁ 5-10ꯃꯨꯛ ꯂꯩꯕꯒ ꯂꯥꯏꯖ ꯂꯣꯏꯁꯤꯟꯕ ꯂꯣꯏꯔꯒ ꯊꯣꯔꯛꯂꯦ꯫ ꯅꯤꯛ ꯂꯥꯏꯖꯗ ꯃꯨꯟꯅ ꯌꯦꯡꯂꯒ, "ꯉꯥꯏꯍꯥꯛꯀꯤ ꯅꯤꯡꯉꯥꯏꯗꯨꯅ ꯖꯤꯟꯁ ꯁꯦꯠꯂꯒ ꯂꯥꯛꯑꯗꯤꯅ ꯈꯜꯂꯨꯕꯅꯤ, ꯑꯗꯨꯕꯨ ꯑꯩꯒꯤ ꯋꯥꯈꯜ ꯑꯣꯟꯅꯈ꯭ꯔꯦ꯫ ꯀꯌꯥꯗꯤ ꯐꯖꯔꯦꯁꯦ꯫ ꯁꯅꯥ ꯃꯆꯨꯒꯤ ꯐꯤ ꯐꯅꯦꯛꯀ ꯁꯦꯠꯇꯅ ꯁꯅꯥꯗ ꯁꯅꯥꯅꯤ꯫ ꯍꯣ ꯁꯅꯥꯎ꯫" ꯂꯥꯏꯖ ꯁꯥꯎꯁꯤꯟꯅꯔꯛꯏ꯫ "ꯇꯥꯅꯤꯡꯗꯦ ꯑꯝꯇ꯫" ꯑꯅꯤꯗꯣ ꯀꯥꯗꯒꯤ ꯊꯣꯛꯃꯤꯟꯅꯔꯛꯂꯦ꯫ ꯁ꯭ꯇꯦꯌꯔ ꯀꯨꯝꯂꯝꯗꯥꯏꯗꯣ ꯅꯤꯛ ꯆꯞ ꯂꯦꯞꯂꯒ ꯃꯈꯨꯠꯇꯣ ꯀꯣꯟꯇꯛ ꯇꯧꯔꯒ ꯂꯥꯏꯖꯗ ꯍꯥꯏꯐꯦꯠ ꯊꯦꯡꯉꯤ꯫ "ꯀꯩꯗꯧꯔꯒꯦ ꯌꯥꯝꯕꯣ?" "ꯀꯣꯜꯂꯣ꯫" "ꯑꯁ, ꯇꯜꯂꯦ꯫" "ꯁꯠ ꯁꯠ ꯀꯣꯜꯂꯣ꯫ ꯁꯣꯏ ꯉꯥꯝꯗꯅꯕ ꯅꯪ ꯇꯨꯔꯦꯅ ꯈꯜꯂꯣ꯫ ꯀꯅꯥꯏ ꯃꯥꯡꯖꯕꯅꯣ? ꯑꯩꯒꯤ ꯋꯥꯗꯤ ꯈꯔ ꯈꯔ ꯍꯥꯏꯕ ꯏꯟꯅꯁꯤꯗ ꯂꯩꯔꯦ꯫" ꯂꯥꯏꯖ ꯋꯥ ꯃꯈꯥ ꯇꯥꯖꯗ꯭ꯔꯦ꯫ ꯃꯈꯨꯠ ꯅꯥꯝꯃꯗꯣ ꯅꯤꯛꯀꯤ ꯄꯥꯝꯕꯣꯝ ꯑꯣꯏ ꯀꯩ ꯑꯣꯏ ꯃꯄꯥꯗꯨꯗ ꯀꯣꯜꯂꯒ ꯁ꯭ꯇꯦꯌꯔꯗꯩ ꯀꯨꯝꯃꯛꯂꯤ꯫ ꯅꯤꯛ ꯇꯁꯦꯡꯅ ꯋꯥꯈꯜ ꯑꯃꯕꯨ ꯈꯜꯂꯝꯒꯅꯤ, ꯑꯗꯨꯝꯅ ꯀꯤꯅ ꯀꯣꯜꯂꯒ ꯀꯨꯝꯃꯤꯟꯅꯔꯛꯄꯗꯨꯗ꯫ "ꯁꯤ ꯌꯧꯔꯗꯤ ꯗꯤꯁꯅꯤ ꯋꯥꯔꯜꯒ ꯅꯝꯊꯨꯅꯤꯡꯉꯦ꯫" ꯃꯨꯔꯨꯝ ꯃꯨꯔꯨꯝ ꯁꯣꯟꯕꯣꯏ ꯀꯩꯕꯣꯏ ꯍꯥꯏꯔꯛꯂꯤꯕ ꯅꯤꯛꯀꯤ ꯋꯥꯍꯩꯗꯣ ꯂꯥꯏꯖ ꯀꯩꯅꯣ ꯈꯟꯅ ꯌꯦꯡꯂꯛꯏ꯫ "ꯀꯩꯅꯣ ꯌꯥꯝꯕꯨꯡ, ꯃꯨꯔꯨꯝ ꯃꯨꯔꯨꯝ ꯁꯣꯜꯂꯤꯗꯨꯕꯣ?" "ꯑꯩꯒꯤ ꯁꯤꯖ ꯇꯨꯗꯅꯕ ꯂꯥꯏꯁꯣꯟ꯫" ꯂꯥꯏꯖ ꯍꯥꯏꯐꯦꯠ ꯅꯣꯛꯂꯒ ꯑꯗꯨꯃꯛ ꯑꯣꯟꯊꯣꯛꯈ꯭ꯔꯦ꯫ ꯃꯈꯣꯏ ꯑꯅꯤ ꯃꯈꯥ ꯌꯧꯔꯛꯄꯗ ꯂꯇꯥꯗꯣ ꯀꯤꯆꯟ ꯂꯣꯝꯗꯒꯤ ꯊꯣꯔꯛꯄꯒ ꯍꯦꯛ ꯃꯄꯥ ꯆꯥꯅꯩ꯫ "ꯀꯗꯥꯏ ꯆꯠꯂꯨꯒꯦ ꯍꯥꯏꯕꯅꯣ ꯅꯣꯏꯕꯣ?" "ꯀꯣꯏꯔꯨꯒꯦ꯫" ꯂꯥꯏꯖꯅ ꯈꯨꯝꯗ꯭ꯔꯤꯉꯩ ꯅꯤꯛꯅ ꯐꯠ ꯈꯨꯝꯖꯤꯜꯂꯛꯄꯗꯨꯗ ꯃꯃꯤꯠꯇꯣ ꯁꯨꯛꯂꯞ ꯂꯦꯡꯉꯤ꯫ ꯑꯗꯨꯕꯨ ꯅꯤꯛꯇꯤ ꯎꯁꯤꯟꯅꯈꯤꯗ꯭ꯔꯦ꯫ ꯂꯇꯥꯁꯨ ꯀꯩꯁꯨ ꯈꯟꯗ ꯍꯥꯏꯔꯛꯏ, "ꯍꯣ ꯍꯣ, ꯆꯠꯂꯨꯔꯣ, ꯆꯠꯂꯨꯔꯣ꯫" "ꯏꯃꯥ, ꯀꯣꯟꯁꯨ ꯐꯦꯡꯕ ꯂꯣꯏꯔꯝꯗ꯭ꯔꯦ꯫" "ꯏꯃꯥꯅ ꯐꯦꯡꯈ꯭ꯔꯦ, ꯆꯠꯂꯣ, ꯆꯠꯂꯣ, ꯅꯈꯣꯏ ꯑꯅꯤ ꯆꯠꯂꯨꯔꯣ꯫" ꯍꯟꯗꯛꯁꯨ ꯂꯥꯏꯖꯅ ꯄꯥꯎꯈꯨꯝꯒ ꯄꯤꯕ ꯅꯪꯗ꯭ꯔꯤꯉꯩ ꯅꯤꯛꯅ ꯈꯪꯁꯤꯡ ꯁꯤꯡꯂꯛꯄꯗꯨꯗ ꯃꯥꯁꯨ ꯑꯗꯨꯝ ꯂꯥꯛꯂꯦ꯫ ꯃꯄꯥꯟꯗ ꯄ꯭ꯔꯕ ꯄꯨꯊꯣꯔꯛꯂꯦ꯫ ꯒꯥꯔꯤ ꯃꯅꯥꯛ ꯌꯧꯕꯒꯗꯤ ꯊꯣꯡꯗꯣ ꯄꯨꯟꯅ ꯍꯥꯡꯂꯒ ꯃꯅꯨꯡꯗ ꯆꯪꯗꯨꯅ ꯐꯝꯈ꯭ꯔꯦ꯫